ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯏꯀꯣꯛ ꯅꯣꯟꯅ ꯈꯨꯔꯨꯝꯖꯔꯤ꯫ ꯍꯧꯖꯤꯛ ꯂꯥꯡꯊꯣꯛꯆꯔꯤ ꯏꯟꯁꯄꯦꯛꯇꯔ ꯇꯌꯥꯏ 1110ꯕ ꯇꯥꯡꯀꯛ꯫ ꯃꯤꯌꯥꯝꯕꯨ ꯉꯥꯏꯍꯥꯛꯇꯪ ꯄꯣꯊꯥꯅꯅꯕ ꯑꯃꯗꯤ ꯃꯤꯌꯥꯝꯗ ꯃꯇꯝ ꯃꯇꯝꯒꯤ ꯑꯣꯏꯕ ꯄꯨꯛꯅꯤꯡ ꯂꯧꯁꯤꯡ ꯑꯣꯏꯕ ꯋꯥꯈꯜꯂꯣꯟ ꯀꯌꯥ ꯃꯔꯨꯝ ꯄꯤꯅꯅꯕꯒꯤꯗꯃꯛꯇ ꯑꯃꯗꯤ ꯏꯟꯈꯠꯂꯛꯂꯤꯕ ꯀꯌꯥꯗꯁꯨ ꯑꯅꯧꯕ ꯋꯥꯈꯜꯂꯣꯟ ꯀꯌꯥ ꯄꯨꯔꯛꯅꯅꯕꯒꯤꯗꯃꯛ ꯍꯣꯠꯅꯖꯔꯤꯕ ꯏꯟꯁꯄꯦꯛꯇꯔ ꯇꯌꯥꯏꯒꯤ ꯇꯥꯡꯀꯛꯅꯤ꯫ ꯉꯁꯤꯗꯤ ꯃꯤꯌꯥꯝꯅ ꯑꯁꯨꯝ ꯁꯄꯣꯔꯠ ꯇꯧꯔꯛꯄꯅ 1000 ꯈꯔ ꯍꯦꯜꯂꯦ꯫ ꯃꯃꯥꯡꯗ ꯑꯩꯈꯣꯏꯅ ꯁꯟꯗꯣꯛꯆꯔꯝꯕ ꯀ꯭ꯔꯥꯏꯝ ꯔꯤꯄꯣꯔꯠꯁꯀꯤ ꯋꯥꯔꯤ ꯂꯤꯕꯤꯌꯨ ꯍꯥꯏꯅ ꯃꯌꯥꯝꯅ ꯇꯥꯛꯄꯤꯔꯤ꯫ ꯀ꯭ꯔꯥꯏꯝ ꯔꯤꯄꯣꯔꯠꯁꯀꯨꯝꯅ ꯃꯤꯌꯥꯝꯗꯁꯨ ꯈꯨꯗꯣꯜ ꯇꯝꯖꯔꯤꯕ ꯋꯥꯔꯤꯅꯤ꯫ ꯉꯁꯤꯒꯤ ꯋꯥꯔꯤ ꯃꯃꯤꯡ ꯂꯧꯅꯝꯕ, ꯑꯍꯥꯟꯕ ꯇꯥꯡꯀꯛ꯫ ꯇꯥꯕꯤꯁꯤ꯫ ꯃꯝꯇꯥ, ꯃꯝꯇꯥ, ꯑꯣꯔꯦ ꯃꯝꯇꯥ! ꯂꯥꯛꯏ, ꯂꯥꯛꯏ, ꯂꯥꯛꯏ꯫ ꯀꯔꯤꯒꯤꯅꯣ ꯉꯁꯤꯗꯤ ꯌꯥꯝꯅ ꯍꯥꯊꯨ ꯍꯥꯊꯨꯔꯤꯁꯤꯕꯣ? ꯑꯩ ꯍꯥꯊꯨ ꯍꯥꯊꯨꯕ ꯅꯠꯇꯦꯅꯦ, ꯑꯩꯒꯤ ꯊꯕꯛꯇꯨ ꯂꯣꯏꯅ ꯌꯥꯔꯛꯀꯗꯧꯔꯤꯕꯅꯤꯅꯦ꯫ ꯀꯔꯤꯅꯣ ꯍꯥꯏꯔꯤꯁꯤꯕꯣ? ꯑꯩꯒꯤ ꯊꯕꯛ ꯍꯥꯏꯔꯤꯁꯤꯕꯣ? ꯍꯩꯃꯥ! ꯅꯪꯒ ꯑꯩꯒꯅ ꯆꯍꯤ 15ꯒꯤ ꯃꯃꯥꯡꯗ ꯇꯨꯡꯁꯤꯟꯈꯤꯕ ꯁꯦꯟꯐꯝ ꯍꯧꯖꯤꯛꯇꯤ ꯃꯄꯨꯡ ꯐꯥꯔꯦꯗꯅ, ꯂꯧꯊꯣꯛꯄꯒꯤ ꯃꯇꯝ ꯌꯧꯔꯕꯅꯤ꯫ ꯑꯩꯅ ꯍꯥꯏꯗ꯭ꯔꯣ? ꯍꯧꯖꯤꯛꯇꯤ ꯁꯤꯗ ꯂꯩꯔꯤꯕ ꯑꯩꯅ ꯇꯣꯞꯊꯣꯛꯀꯦ ꯈꯜꯂꯤꯕ ꯀꯥꯁꯤ ꯇꯣꯞꯊꯣꯛꯄ ꯌꯥꯔꯅꯤ꯫ ꯃꯗꯨꯒꯤ ꯃꯇꯨꯡꯗꯒꯤꯗꯤ ꯁꯦꯟꯐꯝ ꯈꯔ ꯑꯃꯅ ꯇꯨꯡꯁꯤꯜꯂꯒ ꯍꯦꯟꯅ ꯆꯥꯎꯈꯠꯅꯅꯕꯒꯤꯗꯃꯛ ꯑꯩꯈꯣꯏꯅ ꯍꯣꯠꯅꯒꯗꯧꯔꯕꯅꯤꯅꯦ꯫ ꯌꯥꯝꯅ ꯅꯨꯡꯉꯥꯏꯔꯦꯗꯀꯣ ꯃꯣꯏ ꯇꯥꯃꯣ꯫ ꯅꯅꯥꯎꯄꯥ ꯍꯣꯏꯁꯨ, ꯃꯣꯏꯁꯨꯅꯦ, ꯅꯨꯡꯉꯥꯏꯈ꯭ꯔꯦ꯫ ꯌꯦꯡꯉꯣ, ꯃꯈꯣꯏꯒꯤꯗꯤ ꯌꯨꯝ ꯃꯊꯣꯟ, ꯃꯊꯣꯟ, ꯃꯊꯣꯟ꯫ ꯑꯗꯨꯒ ꯄꯥꯕꯨꯡ ꯈꯣꯏꯅ ꯅꯅꯥꯎ ꯅꯨꯄꯥ ꯍꯣꯏꯒ ꯂꯩꯈ꯭ꯔꯦ꯫ ꯀꯩꯗꯧꯔꯒꯦꯗꯣ? ꯑꯩꯈꯣꯏꯅ ꯅꯨꯡꯉꯥꯏꯔꯗꯤ ꯑꯩꯈꯣꯏꯗ ꯑꯃꯨꯛ ꯂꯩꯁꯦꯅ ꯍꯥꯏꯔꯒ ꯂꯣꯏꯔꯦ꯫ ꯑꯗꯨꯕꯨꯗꯤ ꯑꯩꯁꯨ ꯄꯥꯝꯃꯦꯕ꯫ ꯃꯅꯥꯎ ꯅꯨꯄꯥꯒꯤ ꯃꯅꯥꯛꯇ ꯃꯃꯥ ꯃꯄꯥ ꯂꯩꯒꯗꯕꯅꯦꯅ ꯂꯣꯏꯅ ꯂꯩꯈꯤꯕꯁꯦ ꯑꯩꯗꯤ ꯅꯨꯡꯉꯥꯏꯖꯗꯦꯕ꯫ ꯌꯨꯝꯗ ꯑꯍꯜ ꯂꯃꯟ ꯂꯩꯕꯁꯦ ꯑꯣꯟꯊꯣꯛꯅ ꯄꯥꯝꯖꯈ꯭ꯔꯦ꯫ ꯑꯗꯨꯕꯨ ꯑꯩꯈꯣꯏꯒꯤ ꯏꯅꯥꯎ ꯅꯨꯄꯥ ꯍꯣꯏꯗ ꯂꯩꯒꯗꯕꯅꯤ, ꯆꯠꯅꯕꯤꯅꯤ ꯍꯥꯏꯗꯅ ꯏꯃꯥꯈꯣꯏꯅ, ꯀꯔꯤꯅꯣ, ꯃꯅꯤꯄꯨꯔꯗ ꯂꯩꯕꯁꯨ ꯅꯠꯇꯦ, ꯃꯩꯇꯩꯒꯤ ꯆꯠꯅꯕꯤꯅꯤ ꯍꯥꯏꯗꯅ ꯑꯁꯥꯝꯁꯤꯗ ꯂꯩꯔꯕ ꯐꯥꯎꯕꯗ ꯑꯗꯨꯝ ꯃꯅꯤꯄꯨꯔꯒꯤ ꯃꯩꯇꯩꯒꯤ ꯆꯠꯅꯕꯤꯅꯦꯅ ꯇꯧ ꯂꯩꯔꯤꯁꯤꯕꯨ, ꯃꯩꯇꯩꯒꯤ ꯆꯠꯅꯕꯤꯕꯨ ꯑꯩꯅ ꯊꯧꯑꯣꯏꯗꯕꯒꯤ ꯋꯥ ꯅꯠꯇꯦ꯫ ꯑꯗꯣ ꯑꯩꯈꯣꯏ ꯁꯤꯗꯁꯨ ꯈꯔ ꯂꯩꯕ ꯑꯗꯨꯝ ꯌꯥꯔꯤꯅꯦꯕ꯫ ꯏꯃꯥꯒ ꯄꯥꯕꯨꯡꯒꯁꯦ ꯑꯩꯗꯤ ꯌꯥꯝꯅ ꯅꯨꯡꯁꯤꯖꯩ꯫ ꯃꯈꯣꯏꯅ ꯑꯁꯣꯝꯗ ꯁꯨꯝ ꯂꯩꯈꯤꯕꯁꯦ ꯑꯩꯗꯤ ꯌꯥꯝꯅ ꯀꯜꯂꯦ꯫ ꯑꯗꯨ ꯑꯣꯏꯔꯒ ꯑꯩꯅ ꯆꯪꯉꯒ ꯍꯣꯔꯦꯟ ꯍꯥꯏꯔꯝꯃꯨꯔꯣ? ꯍꯥꯏꯔꯨꯅꯨ꯫ ꯑꯩꯅ ꯑꯃꯨꯛ ꯏꯟꯁꯤꯜꯂꯒ ꯍꯥꯏꯍꯟꯕ ꯃꯥꯟꯒꯅꯤ꯫ ꯅꯪꯅ ꯑꯗꯨ ꯌꯥꯝ ꯅꯨꯡꯁꯤꯖꯕꯗꯨꯗ ꯑꯩꯅ ꯏꯃꯥꯒ ꯄꯥꯕꯨꯡꯒ ꯍꯥꯏꯕꯗꯤ ꯀꯩꯁꯨ ꯀꯥꯏꯕ ꯂꯩꯇꯦꯅ꯫ ꯍꯥ? ꯌꯦꯡꯉꯣꯏ, ꯑꯩꯈꯣꯏꯅ ꯈꯔ ꯈꯨꯗꯣꯡ ꯆꯥꯗꯕ, ꯑꯗꯨꯒ ꯑꯩꯈꯣꯏ ꯏꯅꯥꯎꯍꯣꯏꯗꯤ ꯁꯦꯜꯁꯨ ꯄꯥꯏꯈ꯭ꯔꯦ, ꯃꯌꯨꯝ ꯃꯀꯩꯁꯨ ꯂꯣꯏꯅ ꯋꯥꯡꯅ ꯁꯥꯔꯦ, ꯐꯖꯕ ꯒꯥꯔꯤ, ꯃꯈꯣꯏꯅ ꯂꯩꯇꯕ ꯑꯝꯇ ꯂꯩꯇꯦ, ꯑꯋꯥꯠꯄ ꯑꯝꯇ ꯂꯩꯇꯦꯗꯅ꯫ ꯄꯨꯝꯅꯃꯛꯁꯤꯒꯤ ꯌꯦꯡꯉꯨꯔꯒꯗꯤ ꯏꯅꯥꯎꯅꯨꯄꯥꯅ ꯑꯩꯉꯣꯟꯗꯒꯤ ꯁꯥꯐꯕ ꯌꯥꯝ ꯍꯦꯜꯂꯤ꯫ ꯑꯩꯉꯣꯟꯗꯕꯨꯗꯤ ꯑꯩꯈꯣꯏ ꯄꯥꯕꯨꯡꯗꯨ ꯌꯥꯝꯁꯨ ꯆꯥꯟꯅꯕꯅꯤ꯫ ꯏꯃꯥꯅꯁꯨ ꯑꯩꯕꯨꯗꯤ ꯌꯥꯝꯅ ꯈꯟꯖꯕꯅꯤꯗ꯫ ꯑꯗꯨꯕꯨ ꯑꯩꯈꯣꯏꯗ ꯋꯥꯒꯅꯤ ꯍꯥꯏꯕꯗꯨꯗ ꯑꯩꯈꯣꯏꯗ ꯌꯦꯠꯇꯅꯕꯅꯦꯅ ꯇꯧꯔꯤꯅꯤꯅꯦ ꯏꯃꯥꯒ ꯄꯥꯕꯨꯡꯒꯅ꯫ ꯑꯗꯨ ꯑꯗꯥ ꯈꯪꯗꯦ꯫ ꯁꯤꯗꯒꯤꯗꯤ ꯁꯦꯜ ꯐꯪꯉꯛꯄꯒꯅꯦ, ꯑꯩꯈꯣꯏꯁꯨ ꯈꯔ ꯅꯨꯡꯉꯥꯏꯔꯛꯀꯗꯧꯔꯕꯅꯤꯅ, ꯏꯃꯥꯒ ꯄꯥꯕꯨꯡꯒꯗꯣ ꯍꯞꯇꯥ ꯍꯞꯇꯥ ꯑꯣꯏꯔꯁꯨ ꯑꯩꯈꯣꯏꯗ ꯍꯞꯇꯥ ꯑꯃ ꯂꯩꯔꯣ, ꯃꯣꯏ ꯁꯣꯝꯗ ꯍꯞꯇꯥ ꯑꯃ ꯂꯩꯔꯣ ꯍꯥꯏꯗꯅ ꯍꯥꯏꯒꯗꯕꯅꯤ꯫ ꯅꯪꯒꯤꯗꯨꯗꯤ ꯐꯤꯂꯝꯗ, ꯍꯥ, ꯃꯃꯥ ꯃꯄꯥ ꯇꯣꯉꯥꯟ ꯇꯣꯉꯥꯟ ꯊꯝꯅꯕꯗꯨ ꯃꯥꯜꯂꯛꯀꯗꯧꯔꯦ꯫ ꯑꯗꯨꯒꯤ ꯋꯥ ꯅꯠꯇꯤꯌꯦ, ꯑꯩꯈꯣꯏꯗ ꯁꯨꯝ ꯂꯩꯔꯁꯨ ꯌꯥꯏ꯫ ꯑꯗ ꯏꯃꯥꯈꯣꯏꯅ ꯑꯁꯣꯝꯗ ꯆꯠꯇꯕ ꯌꯥꯗꯦ ꯍꯥꯏꯔꯒꯗꯤ, ꯀꯩꯅꯣ, ꯌꯥꯝꯅ ꯂꯥꯞꯄꯨꯕꯁꯨ ꯅꯠꯇꯦ, ꯆꯦꯛꯄꯜ ꯑꯃ ꯀꯥꯟꯊꯣꯛꯑꯒ ꯆꯠꯄ ꯈꯛꯇꯅꯤ꯫ ꯑꯁꯤꯕꯨ ꯀꯔꯤ ꯀꯥꯏꯒꯦ? ꯑꯩꯈꯣꯏꯗ ꯑꯃꯨꯛ ꯂꯩꯔꯁꯨ ꯌꯥꯏ, ꯃꯣꯏꯗ ꯑꯃꯨꯛ ꯂꯩꯔꯁꯨ ꯌꯥꯏ꯫ ꯑꯩꯈꯣꯏꯗ ꯁꯨꯝ ꯂꯩꯔꯁꯨ ꯑꯩꯈꯣꯏꯒꯤꯗꯤ ꯀꯩꯝꯇ ꯀꯥꯏꯕ ꯂꯩꯇꯦ꯫ ꯅꯅꯥꯎ ꯅꯨꯄꯥꯅ ꯑꯃꯨꯛ ꯌꯥꯔꯣꯏꯗ꯭ꯔꯥ ꯍꯥꯏꯕꯒꯤ ꯋꯥꯅꯤ꯫ ꯏꯅꯥꯎ ꯅꯨꯄꯥꯒꯤꯗꯤ ꯌꯥꯗꯕ ꯀꯩꯁꯨ ꯂꯩꯔꯣꯏꯗ꯫ ꯑꯗꯨꯕꯨ ꯄꯥꯕꯨꯡꯒ ꯏꯃꯥꯒꯅꯗꯤ ꯌꯥꯗꯧ ꯃꯥꯟꯗꯦ꯫ ꯍꯥꯏꯕꯗꯤ ꯆꯠꯅꯕꯤꯁꯦ, ꯃꯩꯇꯩꯒꯤ ꯆꯠꯅꯕꯤ ꯍꯥꯏꯗꯅ, ꯃꯆꯤꯟ ꯃꯅꯥꯎ ꯃꯌꯥꯝ ꯄꯣꯛꯑꯗꯤ ꯃꯅꯥꯎ ꯅꯨꯄꯥ ꯑꯇꯣꯝꯕꯒ ꯂꯩꯃꯤꯟꯅꯩ ꯀꯥꯏꯅ ꯍꯥꯏꯕꯗꯣ, ꯑꯗꯨꯒꯤ ꯆꯠꯅꯕꯤꯗꯨꯅꯤꯗ꯫ ꯑꯗꯨ ꯃꯣꯏ ꯇꯥꯃꯣ, ꯑꯩꯈꯣꯏꯗꯤ ꯃꯩꯇꯩ ꯑꯣꯏꯔꯁꯨ ꯑꯁꯥꯝꯁꯤꯗ ꯁꯨꯝ ꯆꯥꯎꯔꯒ ꯂꯩꯔꯦ꯫ ꯑꯗꯣ ꯇꯥꯃꯣꯈꯣꯏꯒꯤ ꯃꯔꯤ ꯃꯇꯥ ꯁꯅꯥ ꯂꯩꯕꯥꯛꯇ ꯀꯅꯥ ꯀꯅꯥ ꯂꯩꯒꯦ? ꯑꯩꯈꯣꯏꯒꯤꯁꯨ ꯑꯩꯈꯣꯏ ꯁꯥꯒꯩꯗꯤ ꯃꯅꯤꯄꯨꯔꯗ ꯂꯣꯏ ꯂꯩ꯫ ꯑꯩꯈꯣꯏꯒꯤꯗꯤ ꯅꯍꯥꯟꯋꯥꯏ ꯌꯥꯝꯅ ꯉꯜꯂꯤꯉꯩ ꯃꯇꯝꯗꯒꯤ ꯃꯐꯝ ꯑꯁꯤꯗ ꯂꯥꯛꯈꯤꯕ ꯅꯠꯇꯦꯅ ꯍꯥꯏ꯫ ꯄꯥꯕꯨꯡꯅ ꯃꯥꯒꯤ ꯊꯕꯛꯁꯤ ꯁꯤꯗ ꯒꯧꯍꯥꯇꯤꯗ ꯃꯥꯒꯤ ꯊꯕꯛ ꯁꯨꯝ ꯇꯥꯕꯗꯒꯤ, ꯀꯨꯏꯅ ꯁꯨꯝ ꯊꯕꯛ ꯇꯧꯁꯜꯂꯛꯄꯅꯦ ꯀꯩꯅꯣ ꯇꯧꯕꯗ ꯄꯨꯟꯅ ꯁꯤꯗꯩꯗ ꯑꯗꯨꯝ ꯂꯥꯛꯈꯤꯕ ꯑꯣꯏꯔ ꯃꯥꯜꯂꯦ꯫ ꯑꯗꯨꯗꯒꯤ ꯂꯝ ꯂꯩꯔꯒ ꯃꯐꯝꯁꯤꯗ, ꯗꯤꯕ꯭ꯔꯨꯒꯔꯒꯤ ꯃꯐꯝꯁꯤꯗꯅꯤꯗꯅ ꯂꯩꯔꯤꯁꯦ꯫ ꯑꯗꯣ ꯃꯗꯨꯒꯤ ꯋꯥꯔꯤꯗꯣ ꯁꯨꯝ ꯁꯥ ꯂꯩꯔꯗꯤ ꯊꯕꯛ ꯑꯃꯠꯇ ꯅꯪꯉꯔꯣꯏ꯫ ꯑꯩ ꯑꯃꯨꯛꯇ ꯁꯣꯝꯗ ꯕꯦꯡꯛꯇ ꯑꯝꯇ ꯆꯠꯀꯦ ꯇꯧꯕꯅꯤ꯫ ꯑꯗꯨꯒꯅꯦ, ꯑꯩ ꯑꯥꯗꯩꯗ ꯂꯩꯕ ꯑꯩꯈꯣꯏꯒꯤ ꯄ꯭ꯔꯅꯕ ꯘꯣꯁꯇꯣ, ꯑꯗꯩꯗ ꯃꯉꯣꯟꯗ ꯑꯩꯅ ꯄꯥꯎꯗꯣ ꯂꯣꯏꯅ ꯑꯩꯅ ꯍꯥꯏꯈ꯭ꯔꯕꯅꯤ꯫ ꯊꯕꯛꯇꯨ ꯌꯥꯔꯕꯗꯤ ꯃꯣꯏꯒꯤ ꯑꯁꯣꯝ ꯕ꯭ꯔꯥꯟꯁꯇꯨꯗꯒꯤ ꯁꯦꯟꯐꯝꯗꯨ ꯄꯨꯂꯞ ꯂꯧꯊꯣꯛꯑꯒ ꯃꯥ ꯑꯗꯨꯝ ꯁꯤꯟꯕꯤꯒꯦꯅ ꯍꯥꯏꯕꯅꯤ꯫ ꯑꯗꯨꯒ ꯃꯥꯒꯤ ꯃꯈꯥꯗꯁꯨ ꯌꯥꯎꯈꯤꯕꯅꯤ꯫ ꯑꯗꯨꯒ ꯁꯤꯗ ꯂꯩꯁꯤꯅ ꯕ꯭ꯔꯥꯟꯁꯅꯤ꯫ ꯑꯗꯨꯕꯨ ꯁꯤꯗꯒꯤ ꯁꯦꯜ ꯂꯧꯕꯗꯨꯗꯤ ꯈꯔ ꯈꯨꯗꯣꯡ ꯆꯥꯔꯣꯏ꯫ ꯑꯗꯨꯅ ꯑꯥꯗꯨꯗꯒꯤ ꯑꯣꯏꯅ ꯄ꯭ꯔꯅꯕꯅ ꯂꯥꯛꯑꯒ ꯂꯧꯕ ꯌꯥꯅꯤꯅ ꯃꯥꯅ ꯍꯥꯏꯕꯅꯤ꯫ ꯁꯦꯟꯐꯝꯕꯨ ꯄꯨꯟꯅ ꯀꯌꯥ ꯑꯣꯏꯒꯗꯧꯔꯤꯅꯣ? ꯍꯩ, ꯍꯩ, ꯌꯥꯝꯕ ꯅꯠꯇꯦꯗ꯫ ꯃꯤꯉꯣꯟꯗꯒꯗꯤ ꯌꯥ ꯌꯥ ꯂꯥꯎꯍꯩꯅꯨꯀꯣ꯫ ꯁꯦꯜ ꯄꯥꯏꯔꯦ, ꯑꯗꯨ ꯇꯧꯔꯦ ꯈꯣꯠꯂꯦ, ꯁꯦꯟ ꯄꯨꯒꯦ, ꯑꯗꯨ ꯇꯧꯒꯦ ꯀꯥꯏꯅ ꯄꯪꯂꯥꯛꯇ ꯂꯥꯛꯀꯗꯣꯏꯖꯥꯠꯅꯤ꯫ ꯁ꯭ꯋꯥꯏꯗ ꯂꯩꯔꯤꯕꯁꯤꯡꯁꯦ ꯃꯤꯅ ꯁꯦꯜ ꯄꯥꯏꯕ ꯎꯕ ꯌꯥꯕꯖꯥꯠ ꯅꯠꯇꯦ꯫ ꯃꯤꯠꯇꯒꯤ ꯀꯣꯊꯣꯛꯑꯒꯅꯦ, ꯁꯤ ꯍꯦꯛ ꯀꯣꯠꯂꯒ ꯂꯧꯔ ꯆꯥꯒꯦ ꯍꯥꯏꯕ ꯃꯤ ꯀꯥꯡꯕꯨ ꯌꯥꯝ ꯂꯩꯔꯤꯕꯅꯤ꯫ ꯑꯗꯨꯒꯅꯦ, ꯃꯔꯨ ꯑꯣꯏꯅ ꯁꯤꯗ ꯏꯅꯥꯎꯅꯨꯄꯥ ꯍꯣꯏꯗꯁꯨ ꯑꯩꯈꯣꯏ ꯁꯦꯜ ꯊꯣꯛꯑꯦ ꯈꯣꯠꯂꯦꯅ ꯌꯥꯝꯅ ꯈꯪꯒꯤꯅꯨ꯫ ꯑꯩꯈꯣꯏꯅ ꯂꯩꯔꯤ ꯁꯦꯟꯁꯤꯗꯤ ꯌꯥꯝꯕ ꯅꯠꯇꯦ, ꯃꯣꯏꯅ ꯄꯥꯏꯔꯤꯁꯤꯒꯗꯤꯅꯦ ꯑꯩꯈꯣꯏꯁꯤ ꯆꯟꯅ ꯌꯥꯕ ꯅꯠꯇꯦ꯫ ꯀꯔꯤꯅꯣ ꯍꯥꯏꯗꯨꯕ ꯃꯣꯏ ꯇꯥꯃꯣ? ꯑꯩꯅ ꯑꯩꯈꯣꯏ ꯁꯦꯜ ꯊꯣꯛꯑꯦꯅ ꯍꯥꯏꯒꯗ꯭ꯔꯣ? ꯑꯩꯈꯣꯏꯅ ꯃꯇꯝ ꯑꯗꯨꯗ ꯇꯨꯡꯁꯤꯟꯈꯤꯕꯗꯨ ꯀꯌꯥꯃꯨꯛ ꯑꯣꯏꯔꯝꯒꯅꯤ? ꯑꯗꯨꯕꯨꯗꯤ ꯌꯥꯝꯕ ꯅꯠꯇꯦꯗ꯫ ꯁꯨꯞꯅꯇꯒꯤ ꯂꯥꯈ 5, 5, 5, ꯃꯗꯨ ꯇꯥꯝ ꯆꯍꯤ ꯃꯉꯥꯔꯛ ꯑꯃ ꯊꯝꯕ, ꯑꯗꯨꯒ ꯃꯗꯨꯒꯤ ꯃꯇꯨꯡꯗ ꯆꯍꯤ 15ꯒꯤ ꯃꯇꯨꯡꯗ ꯂꯧꯊꯣꯛꯄꯅꯤ꯫ ꯄꯨꯟꯅ 50 ꯂꯥꯛꯁ ꯍꯥꯏꯇꯥꯔꯦ꯫ ꯃꯁꯤ ꯈꯛꯇ ꯅꯠꯇꯦ, ꯑꯇꯣꯞꯄ ꯁꯦꯟꯐꯝ ꯃꯆꯥ ꯑꯃꯁꯨ ꯐꯪꯒꯗꯧꯕꯒꯤ ꯌꯥꯝꯗ꯭ꯔꯕꯅꯤ, ꯆꯍꯤ 2 ꯈꯛꯇ ꯉꯥꯏꯔꯕꯅꯤ꯫ ꯑꯗꯨꯒꯤ ꯃꯇꯨꯡꯗ ꯑꯃꯨꯛ ꯁꯦꯜꯗꯨ ꯐꯪꯉꯛꯀꯗꯧꯔꯤꯕꯅꯤ꯫ ꯃꯣꯏ ꯇꯥꯃꯣ, ꯁꯤꯗꯒꯤꯗꯤ ꯑꯩꯈꯣꯏ ꯈꯔꯗꯤ ꯀꯣꯝꯃꯅꯤꯀꯣ꯫ ꯑꯁꯥꯝ ꯂꯩꯕꯥꯛꯁꯤꯗ ꯂꯩꯔꯒ ꯁꯦꯜꯁꯦ ꯌꯥꯝ ꯊꯣꯛꯇꯅ ꯂꯩꯕꯁꯤ ꯅꯨꯡꯉꯥꯏꯇꯦꯗ꯫ ꯃꯐꯝ ꯑꯁꯤꯗ ꯂꯩꯕꯗꯗꯤ ꯁꯦꯜ ꯈꯔ ꯖꯣꯝ ꯖꯣꯝ ꯊꯣꯛꯑꯒ, ꯇꯧꯅꯤꯡꯕꯗ ꯇꯧ, ꯁꯦꯠꯅꯤꯡꯕꯗ ꯁꯦꯠ, ꯆꯥꯅꯤꯡꯕꯗ ꯆꯥ꯫ ꯃꯣꯏ ꯇꯥꯃꯣ, ꯑꯇꯩꯗꯤ ꯂꯥꯏꯔꯤ, ꯍꯛꯆꯥꯡꯒꯤꯗꯃꯛꯇ ꯈꯟꯗꯕ ꯌꯥꯗꯦ꯫ ꯍꯦꯜꯊꯀꯤꯅꯦ, ꯑꯐ ꯑꯐꯕ ꯁ꯭ꯀꯤꯝ ꯈꯔꯗ ꯑꯃꯨꯛ ꯑꯩꯈꯣꯏ ꯌꯥꯎꯍꯧꯁꯤꯀꯣ꯫ ꯍꯩ, ꯍꯩ, ꯌꯥꯎꯒꯗꯕꯅꯤꯅꯦ꯫ ꯍꯦꯜꯊꯀꯤ ꯁ꯭ꯀꯤꯝ ꯌꯥꯎꯒꯗꯕꯅꯤꯅꯦ꯫ ꯇꯥꯏꯕꯪ ꯃꯤꯑꯣꯏꯕꯅ ꯒꯥꯔꯤꯗꯤ ꯂꯩꯔꯒ ꯒꯥꯔꯤ ꯈꯤꯇꯪ ꯁꯣꯛꯈꯤꯕ ꯃꯇꯝꯗ ꯇꯛꯇꯅ ꯅꯥꯟꯗꯅ ꯑꯗꯨꯝ ꯍꯣꯠꯅꯩ꯫ ꯍꯛꯆꯥꯡꯒꯤꯗꯃꯛꯇꯗꯤ ꯑꯩꯈꯣꯏ ꯃꯤꯑꯣꯏꯕꯅ ꯀꯔꯤꯝꯇ ꯈꯟꯗꯦꯅꯦ꯫ ꯍꯛꯆꯥꯡꯒꯤꯗꯃꯛꯇ ꯍꯦꯜꯊ ꯏꯟꯁꯨꯔꯦꯟꯁ ꯌꯥꯎꯕ ꯍꯥꯏꯕꯁꯦ ꯁꯣꯏꯗ꯭ꯔꯕꯅꯤ꯫ ꯒꯥꯔꯤꯒꯤꯗꯃꯛꯇꯁꯨꯅꯦ ꯏꯟꯁꯨꯔꯦꯟꯁ ꯌꯥꯎꯕ꯫ ꯃꯤꯅ ꯍꯨꯔꯥꯟꯈ꯭ꯔꯒꯅꯦ, ꯒꯥꯔꯤꯗꯨꯒꯤ ꯚꯦꯂꯨ ꯌꯦꯡꯉ ꯁꯦꯟ ꯐꯪꯒꯗꯧꯔꯤꯕꯅꯤ꯫ ꯑꯗꯨ ꯑꯣꯏꯔꯕꯗꯤ ꯒꯥꯔꯤ ꯍꯨꯔꯥꯟꯈ꯭ꯔꯦ ꯍꯥꯏꯕꯒꯤ ꯋꯥꯕ ꯀꯔꯤꯝꯇ ꯂꯩꯇꯦꯗꯅ꯫ ꯍꯩ, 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 ꯁꯦ, ꯏꯟꯁꯨꯔꯦꯟꯁꯀꯤ ꯃꯇꯥꯡ ꯑꯗꯨ ꯃꯇꯥꯡꯁꯤꯗꯤ ꯉꯥꯡꯅꯕꯒꯤ ꯂꯣꯏꯕ ꯅꯥꯏꯔꯣꯏ꯫ ꯌꯨꯝꯒꯤ ꯐꯥꯎꯕꯗ ꯍꯣꯝ ꯂꯣꯟ, ꯑꯗꯨꯒꯅꯦ ꯌꯨꯝꯒꯤ ꯏꯟꯁꯨꯔꯦꯟꯁ, ꯃꯩꯍꯧ ꯂꯥꯡꯄꯣꯛ, ꯃꯩ ꯆꯥꯛꯈ꯭ꯔ ꯃꯇꯨꯡꯗ ꯌꯨꯝꯁꯦ ꯁꯤꯡꯉꯛꯄ ꯌꯥꯕ ꯃꯑꯣꯡꯗ, ꯍꯩ, ꯃꯗꯨ ꯄꯨꯝꯅꯃꯛꯁꯤꯡꯁꯤꯅꯤꯅꯦ꯫ ꯌꯦꯡꯉꯨꯔꯕ, ꯂꯥꯟ ꯁꯣꯛꯅꯕ ꯃꯇꯝꯗ ꯅꯨꯡꯉꯥꯏ ꯌꯥꯏꯐꯕ ꯃꯤꯁꯤꯡꯗꯤ ꯀꯩꯗꯧꯔꯦ? ꯂꯣꯏꯅꯃꯛ ꯏꯟꯁꯨꯔꯦꯟꯁ ꯌꯥꯎꯔꯝꯗꯅ ꯍꯧꯖꯤꯛ ꯍꯧꯖꯤꯛ ꯑꯩ ꯃꯩꯇꯩꯁꯤꯡꯒ ꯑꯇꯣꯞꯄ ꯀꯥꯡꯂꯨꯞ ꯑꯃꯒ ꯂꯥꯟ ꯁꯣꯛꯅꯔꯤꯗꯅ, ꯃꯗꯩꯗ ꯃꯩꯇꯩꯁꯤꯡꯗꯤ ꯏꯟꯁꯨꯔꯦꯟꯁ ꯌꯥꯝ ꯌꯥꯎꯍꯧꯗꯦ, ꯑꯗꯨꯅ ꯌꯨꯝ ꯃꯩ ꯆꯥꯛꯈꯤ ꯃꯇꯝꯗ ꯀꯔꯤꯝ ꯐꯪꯗꯦ꯫ ꯑꯁꯣꯝꯒꯤ ꯀꯥꯡꯂꯨꯞꯇꯨꯗꯤꯅꯦ, ꯃꯈꯣꯏꯒꯤ ꯌꯨꯝꯁꯤꯡꯗꯣ ꯃꯩꯇꯩꯅ ꯃꯩ ꯊꯥꯈ꯭ꯔꯕꯁꯨ, ꯃꯈꯣꯏꯒꯤ ꯌꯨꯝꯁꯤꯡꯗ ꯏꯟꯁꯨꯔꯦꯟꯁ ꯌꯥꯎꯕꯅꯤꯅ ꯏꯟꯁꯨꯔꯦꯟꯁꯇꯣ, ꯑꯩ, ꯂꯨꯄꯥ ꯀ꯭ꯔꯣꯔ 1, ꯀ꯭ꯔꯣꯔ 2 ꯂꯣꯏꯅ ꯍꯧꯖꯤꯛ ꯀꯝꯄ꯭ꯂꯦꯟ ꯇꯧꯏ ꯍꯥꯏꯔꯤꯁꯦ꯫ ꯃꯤꯅꯅꯦ, ꯌꯥꯝꯅ ꯁꯤꯡꯕ ꯄ꯭ꯂꯥꯟꯁꯦ, ꯂꯥꯟ ꯑꯃ ꯇꯧꯔꯒꯅꯤ ꯍꯥꯏꯗꯅ ꯍꯥꯟꯅꯗꯒꯤ ꯍꯥꯟꯅ ꯄ꯭ꯂꯥꯟ ꯇꯧꯕ꯫ ꯑꯩꯈꯣꯏꯒꯤꯅꯅꯦ, ꯖꯣꯔꯣ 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 ꯆꯥꯊꯣꯛꯄ, ꯊꯛꯇꯣꯛꯄ, ꯉꯥꯎꯊꯣꯛꯄ, ꯂꯥꯡꯊꯣꯛꯄ, ꯃꯤꯉꯣꯟꯗꯅꯦ ꯒꯞ ꯁꯞ ꯇꯧꯗꯅ ꯄꯪꯂꯩ ꯃꯔꯩꯕ꯫ ꯃꯗꯨꯗꯅꯤ ꯑꯩꯈꯣꯏ ꯃꯩꯇꯩꯅ ꯃꯥꯡꯉꯤꯁꯦ꯫ ꯑꯗꯨꯕꯨ ꯑꯩꯈꯣꯏꯅ ꯂꯩꯔꯤꯕꯁꯤꯗꯤ ꯁꯅꯥ ꯂꯩꯄꯥꯛ ꯅꯠꯇꯦ꯫ ꯑꯗꯨꯅ ꯃꯐꯝ ꯑꯁꯤꯗꯤ ꯃꯤꯒꯤ ꯃꯤꯔꯝ꯫ ꯑꯗꯨꯕꯨ ꯑꯩꯈꯣꯏ ꯃꯐꯝ ꯑꯁꯤꯗ ꯂꯩꯅꯦꯅ ꯂꯩꯈ꯭ꯔꯕꯅꯤꯅꯅꯦ, ꯁꯦꯟ ꯊꯣꯛꯅꯅꯕ ꯍꯣꯠꯅꯕ ꯍꯥꯏꯁꯤꯗꯤ ꯃꯁꯥꯅ ꯇꯥꯕꯅꯤ꯫ ꯑꯩ ꯑꯝꯇ ꯕ꯭ꯔꯥꯟꯁꯇ ꯑꯝꯇ ꯆꯠꯂꯨꯈꯤꯒꯦ꯫ ꯀꯔꯤ ꯅꯨꯃꯤꯠꯇ ꯆꯠꯄ ꯌꯥꯅꯤ ꯍꯥꯏꯕꯗꯣ ꯑꯩ ꯑꯃꯨꯛꯇ ꯌꯦꯡꯉꯒ ꯑꯩ ꯄ꯭ꯔꯅꯥꯞꯀꯁꯨ ꯐꯥꯎꯅꯔꯒꯅꯦ, ꯀꯔꯤꯅꯣ ꯀꯔꯤꯅꯣ ꯑꯩ ꯑꯝꯇ ꯈꯟꯅꯔꯨꯈꯤꯒꯦ꯫ ꯑꯩ ꯑꯝꯇ ꯆꯠꯅꯕ ꯇꯧꯔꯨꯒꯦꯀꯣ꯫ ꯍꯣꯏ, ꯃꯣꯏ ꯇꯥꯃꯣ, ꯑꯗꯨꯗꯤ ꯍꯧꯖꯤꯛꯄꯨ ꯍꯦꯛꯇ ꯑꯩ ꯆꯠꯂꯒꯗꯕꯅꯤꯅꯦ꯫ ꯀꯗꯥꯏꯅꯣ ꯒꯥꯔꯤ ꯁꯣꯗꯣ ꯄꯨꯔꯛꯑꯣꯅꯦ꯫ ꯍꯣꯏ, ꯄꯨꯔꯛꯑꯒꯦ꯫ ꯍꯩ, ꯍꯩ, ꯕꯦꯒꯇꯨꯁꯨ ꯑꯝꯇ ꯄꯥꯏꯔꯣ꯫ ꯍꯣꯏ, ꯍꯣꯏ꯫ ꯁꯤꯗ ꯂꯩꯔꯦ꯫ ꯑꯩ ꯏꯃꯥꯈꯣꯏ ꯂꯥꯛꯑꯒꯅꯦ, ꯑꯩ ꯁꯦꯜ ꯐꯪꯒꯗꯧꯔꯦ ꯈꯣꯠꯀꯗꯧꯔꯦꯅꯗꯤ ꯋꯥꯔꯤꯗꯤ ꯁꯥꯔꯨꯅꯨ꯫ ꯑꯗꯨꯒꯅꯦ, ꯑꯩꯈꯣꯏꯗꯁꯨ ꯈꯔ ꯈꯔ ꯂꯩꯁꯦꯅ ꯅꯪꯅ ꯇꯞꯅ ꯇꯞꯅ ꯍꯦꯛ ꯍꯧꯔꯒ ꯌꯦꯡꯉꯨ꯫ ꯃꯇꯝꯗꯨꯗ ꯏꯃꯥꯅ ꯀꯔꯤ ꯍꯥꯏꯔꯛꯏ ꯌꯦꯡꯉꯨ꯫ ꯏꯃꯥꯗꯤꯅꯦ, ꯅꯪꯕꯨꯁꯨ ꯌꯥꯝꯅ ꯂꯨꯅ ꯈꯟꯖꯕꯅꯤ꯫ ꯃꯆꯥ ꯃꯃꯧꯁꯤꯡ ꯑꯁꯤ ꯑꯣꯟꯊꯣꯛꯅ ꯂꯨꯅ ꯅꯨꯡꯁꯤꯅ ꯈꯟꯖꯈ꯭ꯔꯕ꯫ ꯄꯥꯕꯨꯡꯒꯗꯨ ꯂꯥꯛꯄ ꯃꯇꯝꯗꯅꯦ, ꯆꯥꯒꯩꯗꯨ ꯂꯣꯜꯂꯣ ꯂꯣꯜꯂꯣ ꯄꯤꯊꯣꯛꯀꯣ꯫ ꯑꯩ ꯆꯤꯅꯤ ꯌꯥꯎꯗꯕꯤ, ꯆꯤꯅꯤ ꯌꯥꯎꯗꯕꯤ꯫ ꯄꯥꯕꯨꯡꯗꯣ ꯊꯨꯝꯕ ꯌꯥꯗꯕꯅꯤꯀꯣ꯫ ꯑꯩ ꯈꯪꯉꯤ ꯀꯩꯗꯧꯕꯒꯤ꯫ ꯉꯁꯤ ꯈꯛꯇ ꯂꯩꯕꯗꯧꯅ ꯑꯩꯉꯣꯟꯗ ꯂꯣꯏꯅ ꯇꯥꯛꯂꯛꯏꯁꯤꯕꯨ꯫ ꯍꯩ, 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 ꯑꯩ ꯊꯦꯡꯈ꯭ꯔꯦ꯫ ꯑꯝꯇ ꯆꯠꯂꯨꯈꯤꯒꯦ꯫ ꯑꯗꯨꯒꯅꯦ, ꯍꯣꯔꯦꯟ ꯍꯜꯂꯛꯑꯒ ꯄꯥꯎ ꯅꯨꯡꯉꯥꯏꯕꯗꯣ ꯍꯣꯔꯦꯟ ꯇꯝꯃꯒꯦ, ꯈꯪꯉꯕ꯭ꯔꯥ? ꯃꯣꯏ ꯇꯥꯃꯣ, ꯈꯔ ꯌꯦꯡꯉꯒ ꯆꯠꯄꯤꯌꯨꯀꯣ꯫ ꯍꯣꯏꯗ, ꯍꯣꯏꯗ, ꯍꯣꯏꯗ꯫ ꯑꯩ ꯆꯠꯂꯨꯒꯦ, ꯑꯩ ꯆꯠꯂꯨꯈꯤꯒꯦ꯫ ꯐꯖꯅ ꯂꯩꯔꯝꯃꯨꯀꯣ꯫ ꯑꯣ, ꯍꯣꯏ, ꯍꯣꯏ꯫ ꯒꯥꯔꯤꯗꯣ ꯀꯟꯅ ꯊꯧꯕꯤꯒꯅꯨꯀꯣ꯫ ꯍꯣꯏꯗ, ꯍꯣꯏꯗ, ꯌꯥꯔꯦ, ꯌꯥꯔꯦ꯫ ꯆꯠꯂꯦ, ꯆꯠꯂꯦ, ꯆꯠꯂꯦ꯫ ꯑꯁꯨꯝꯅ ꯑꯁꯥꯝꯒꯤ ꯗꯤꯕ꯭ꯔꯨꯒꯔ ꯍꯥꯏꯔꯤꯕ ꯃꯐꯝ ꯑꯗꯨꯗ ꯃꯩꯇꯩꯒꯤ ꯏꯃꯨꯡ ꯑꯃ ꯂꯩꯔꯝꯃꯤ꯫ ꯍꯥꯏꯔꯤꯕ ꯏꯃꯨꯡ ꯑꯁꯤꯗ ꯂꯩꯔꯤꯕꯁꯤ ꯕꯤꯁꯥꯜ, ꯂꯣꯏꯅꯅ ꯃꯍꯥꯛꯀꯤ ꯂꯣꯏꯅꯕꯤ ꯃꯝꯇꯥ, ꯃꯍꯥꯛꯀꯤ ꯃꯅꯥꯎꯅꯨꯄꯥ ꯑꯃꯁꯨ ꯂꯩꯔꯝꯃꯤ, ꯑꯃꯗꯤ ꯃꯃꯥ ꯃꯄꯥꯁꯨ ꯃꯐꯝ ꯑꯗꯨꯗ ꯂꯩꯔꯝꯃꯤ꯫ ꯃꯈꯣꯏꯁꯤ ꯃꯇꯝ ꯑꯃꯒꯤ ꯃꯃꯥꯡꯗ ꯕꯤꯁꯥꯜꯒꯤ ꯑꯄꯣꯛꯄꯅ ꯒꯨꯋꯥꯍꯥꯇꯤꯗ ꯊꯕꯛ ꯇꯧꯕꯗꯒꯤ ꯃꯅꯤꯄꯨꯔꯗꯒꯤ ꯂꯥꯛꯇꯨꯅ ꯃꯈꯣꯏ ꯃꯐꯝ ꯑꯗꯨꯗ ꯁꯦꯇꯜ ꯇꯧꯗꯨꯅ ꯂꯩꯈꯤꯕꯅꯤ꯫ ꯑꯁꯨꯝꯅ ꯃꯐꯝ ꯑꯗꯨꯗ ꯂꯝ ꯂꯩꯔꯒ ꯃꯈꯣꯏ ꯑꯗꯨꯃꯛ ꯂꯩꯈꯤ꯫ ꯃꯈꯣꯏ ꯁꯅꯥ ꯂꯩꯄꯥꯛꯇ ꯃꯔꯤ ꯃꯇꯥ ꯂꯩꯍꯧꯔꯕꯁꯨ ꯃꯈꯣꯏꯒꯤ ꯑꯣꯏꯕꯗꯤ ꯃꯐꯝ ꯑꯗꯨꯗ ꯀꯅꯥꯁꯨ ꯂꯩꯍꯧꯗ꯭ꯔꯦ꯫ ꯑꯁꯨꯝꯅ ꯃꯐꯝ ꯑꯗꯨꯗ ꯇꯣꯉꯥꯟ ꯇꯣꯉꯥꯟꯕ ꯄ꯭ꯔꯥꯏꯚꯦꯠ ꯀꯝꯄꯦꯅꯤꯗ ꯊꯕꯛ ꯌꯥꯎꯖꯗꯨꯅ ꯃꯗꯨꯗꯒꯤ ꯐꯪꯂꯛꯄ ꯁꯦꯟꯐꯝꯁꯤꯡ ꯇꯨꯡꯁꯤꯟꯕ ꯇꯥꯁꯤꯟꯕ ꯑꯃꯗꯤ ꯃꯈꯣꯏꯅ ꯃꯇꯝ ꯀꯨꯏꯅ ꯆꯍꯤ 15 ꯔꯣꯝ ꯕꯦꯡꯛꯇ ꯇꯨꯡꯁꯤꯟꯖꯔꯛꯄ ꯃꯈꯣꯏꯒꯤ ꯁꯦꯟꯐꯝ ꯑꯃꯈꯛ ꯆꯍꯤ 15 ꯐꯥꯔꯛꯄꯒꯤ ꯃꯇꯨꯡ ꯏꯟꯅ ꯁꯦꯜ ꯑꯗꯨ ꯂꯨꯄꯥ ꯂꯥꯈ 50 ꯐꯪꯅꯤꯡꯉꯥꯏ ꯃꯆꯥꯛ ꯑꯃꯈꯛ ꯂꯩꯔꯝꯃꯤ꯫ ꯍꯥꯏꯔꯤꯕ ꯃꯐꯝ ꯑꯁꯤ ꯃꯈꯣꯏꯅ ꯗꯤꯕ꯭ꯔꯨꯒꯔꯗꯒꯤ ꯆꯥꯄꯥꯔꯃꯨꯛ ꯍꯥꯏꯔꯤꯕ ꯃꯐꯝ ꯑꯗꯨꯗ ꯁꯦꯜ ꯑꯁꯤ ꯂꯧꯕ ꯆꯠꯄ ꯇꯥꯈꯤ꯫ ꯑꯗꯨꯕꯨ ꯕꯤꯁꯥꯜꯅ ꯃꯐꯝ ꯑꯗꯨꯗ ꯁꯦꯜ ꯑꯗꯨꯛ ꯌꯥꯝꯈ꯭ꯔꯕꯗꯨ ꯂꯧꯊꯣꯛ ꯂꯧꯁꯤꯟ ꯇꯧꯕꯗ ꯅꯨꯡꯉꯥꯏꯔꯣꯏ ꯍꯥꯏꯕꯗꯒꯤ ꯕꯦꯡꯛꯀꯤ ꯁꯦꯟꯐꯝꯁꯤꯡ ꯑꯗꯨ ꯃꯍꯥꯛꯀꯤ ꯑꯦꯀꯥꯎꯟꯗ ꯇ꯭ꯔꯥꯟꯖꯦꯛꯁꯟ ꯇꯧꯅꯅꯕꯒꯤꯗꯃꯛ ꯍꯥꯏꯔꯛꯈꯤ꯫ ꯑꯗꯨꯕꯨ ꯁꯦꯜꯁꯤꯡ ꯂꯧꯊꯣꯛꯄ ꯃꯇꯝꯗ ꯃꯐꯝ ꯑꯗꯨꯗꯒꯤ ꯃꯍꯥꯛꯀꯤ ꯁꯤꯒꯅꯦꯆꯔ ꯆꯪꯒꯗꯕ ꯑꯃꯗꯤ ꯆꯦ ꯆꯥꯡ ꯈꯔꯗ ꯑꯁꯣꯏ ꯑꯔꯥꯛ ꯌꯥꯎꯕꯗꯒꯤ ꯄ꯭ꯔꯅꯥꯕ ꯍꯥꯏꯔꯤꯕ ꯃꯃꯥꯟꯅꯕ ꯑꯁꯤꯒ ꯂꯣꯏꯅꯅ ꯁꯦꯟꯐꯝꯁꯤꯡ ꯑꯁꯤ ꯃꯐꯝ ꯑꯗꯨꯗꯒꯤ ꯂꯧꯊꯣꯛꯂꯒ ꯑꯃꯨꯛ ꯍꯟꯅ ꯃꯍꯥꯛꯀꯤ ꯑꯦꯀꯥꯎꯟꯗ ꯇ꯭ꯔꯥꯟꯖꯦꯛꯁꯟ ꯇꯧꯗꯨꯅ ꯑꯃꯨꯛ ꯄꯨꯔꯕꯁꯨ ꯌꯥꯒꯅꯤ ꯍꯥꯏꯕ ꯋꯥꯐꯝ ꯍꯥꯏꯔꯛꯈꯤ꯫ ꯃꯁꯤꯗꯒꯤ ꯃꯍꯥꯛ ꯃꯐꯝ ꯑꯗꯨꯗ ꯆꯠꯅꯅꯕꯒꯤꯗꯃꯛ ꯃꯍꯥꯛꯀꯤ ꯂꯣꯏꯅꯕꯤꯒ ꯋꯥ ꯇꯥꯅꯈꯤꯔꯝꯃꯤ꯫ ꯃꯣꯏ ꯇꯥꯃꯣ, ꯀꯔꯤ ꯀꯔꯤ ꯆꯤꯊꯕ ꯂꯩꯔꯤꯒꯦ? ꯀꯔꯤꯁꯨ ꯆꯤꯊꯗ꯭ꯔꯦꯗ꯫ ꯀꯔꯤꯕꯨ, ꯏꯅꯛ ꯅꯛꯄ ꯂꯝꯅꯤꯗ, ꯉꯥꯏꯍꯥꯛꯇꯗ ꯌꯧꯕ ꯂꯝꯁꯤꯕꯨ꯫ ꯑꯗꯨꯕꯨ ꯆꯠꯇꯕꯗꯤ ꯌꯥꯗꯕꯅꯤ, ꯇ꯭ꯔꯦꯟꯒꯤ ꯖꯔꯅꯤꯅꯤꯅ꯫ ꯏꯃꯥꯒ ꯄꯥꯕꯨꯡꯒꯗꯣ ꯑꯩ ꯑꯃꯨꯛꯇꯪ ꯈꯨꯔꯨꯝꯃꯝꯒꯦ ꯇꯧꯕꯅꯤ꯫ ꯃꯣꯏꯕꯨ ꯀꯧꯈꯤꯕ꯭ꯔꯣ ꯅꯪꯅ? ꯉꯁꯥꯏꯗꯤ ꯏꯃꯥꯗꯣ ꯂꯥꯛꯑꯝꯕꯅꯤ꯫ ꯆꯠꯂꯝꯗꯥꯏꯗ ꯂꯥꯛꯀꯦꯅ ꯍꯥꯏꯈꯤꯕꯅꯤ꯫ ꯑꯣ, ꯂꯥꯛꯑꯦ, ꯂꯥꯛꯑꯦ꯫ ꯅꯅꯥꯎ ꯅꯨꯄꯥꯁꯨ ꯌꯥꯎꯔꯦ꯫ ꯇꯥꯆꯧ, ꯀꯗꯥꯏꯋꯥꯏꯗꯅꯣ ꯍꯧꯖꯤꯛ ꯆꯠꯀꯅꯤ ꯍꯥꯏꯕꯗꯨꯕꯣ? ꯑꯇꯩꯗ ꯅꯠꯇꯦꯗ꯫ ꯆꯥꯄꯥꯔꯃꯨꯛꯇꯅꯤꯗ꯫ ꯑꯩꯈꯣꯏꯒꯤ ꯏꯃꯥꯟꯅꯕ ꯄ꯭ꯔꯅꯥꯕꯅ ꯕꯦꯡꯛꯀꯤ ꯊꯕꯛ ꯈꯔ ꯑꯗꯨ ꯆꯦ ꯆꯥꯡ ꯈꯔꯁꯨ ꯑꯩꯅ ꯁꯣꯏ ꯇꯧꯒꯗꯕ ꯂꯩꯌꯦꯅ ꯍꯥꯏꯕ꯫ ꯑꯣ, ꯇꯥꯃꯣ, ꯑꯗꯨꯗꯤ ꯁꯦꯟꯐꯝꯅ ꯀꯌꯥꯅꯣ ꯐꯪꯒꯗꯣꯏꯁꯦ? ꯌꯥꯝꯕ ꯅꯠꯇꯦꯗ, ꯂꯨꯄꯥ ꯂꯥꯈ 50 ꯈꯛꯇꯅꯤ꯫ ꯑꯣ, ꯑꯗꯨꯗꯤ ꯑꯃꯨꯛ ꯑꯦꯀꯥꯎꯟꯗ ꯂꯣꯏꯅ ꯍꯥꯞꯆꯤꯜꯂꯒ? ꯍꯣꯏꯅꯦ, ꯑꯗꯨꯃꯥꯏꯅ ꯈꯜꯂꯤ, ꯑꯗꯨꯃꯥꯏꯅ ꯍꯥꯞꯆꯤꯜꯂꯒ ꯂꯥꯛꯑꯒꯦꯅꯦ꯫ ꯇꯥꯃꯣ, ꯃꯇꯝ ꯐꯠꯇꯕꯅꯤꯅꯅꯦ, ꯐꯖꯅ ꯅꯤꯡꯊꯤ ꯅꯨꯡꯉꯥꯏꯅ ꯐꯖꯅ ꯀꯩꯅꯣ ꯇꯧꯔ ꯆꯠꯄꯤꯌꯨꯀꯣ꯫ ꯑꯗꯨꯒ ꯇꯉꯥꯏ ꯐꯗꯅ ꯀꯔꯤꯒꯨꯝꯕ ꯁꯦꯜꯗꯨ ꯄꯨꯔꯛꯀꯦꯅ ꯍꯥꯏꯔꯒꯁꯨ, ꯁꯦꯜ ꯄꯨꯔꯛꯑꯦ ꯍꯥꯏꯕꯗꯤ ꯃꯤꯉꯣꯟꯗ ꯈꯪꯍꯟꯗꯕ ꯐꯩꯀꯣ꯫ ꯇ꯭ꯔꯦꯟꯅꯤ ꯂꯥꯛꯀꯗꯣꯔꯤꯗꯣ꯫ ꯑꯗꯨꯒ ꯈꯨꯗꯣꯡ ꯆꯥꯗꯕ, ꯑꯩ ꯂꯣꯏ ꯈꯪꯉꯦ, ꯑꯩ ꯂꯣꯏ ꯈꯪꯉꯦ꯫ ꯑꯅꯛꯄ ꯂꯝꯕꯤꯅꯤꯗ, ꯁꯤ ꯀꯨꯏꯕꯁꯨ ꯅꯠꯇꯦ ꯏꯃꯥꯏ꯫ ꯑꯩ ꯂꯣꯏ ꯈꯪꯉꯤꯁꯦ ꯌꯥꯔꯦ꯫ ꯍꯥꯏ, ꯍꯥꯏ, ꯍꯥꯏ꯫ ꯀꯔꯤꯅꯣ ꯏꯕꯨꯡꯉꯣ? ꯅꯪꯕꯨ ꯆꯠꯀꯅꯤ ꯑꯗꯨ ꯂꯣꯏꯁꯤꯜꯂꯕ꯭ꯔꯥ? ꯄꯥꯕꯨꯡ, ꯂꯣꯏꯁꯤꯟꯖꯔꯦ ꯄꯥꯕꯨꯡ꯫ ꯏꯃꯥ, ꯄꯥꯕꯨꯡ, ꯅꯆꯥ ꯆꯠꯆꯔꯨꯈꯤꯒꯦ꯫ ꯌꯥꯔꯦ, ꯌꯥꯔꯦ, ꯍꯧꯒꯠꯂꯣ, ꯍꯧꯒꯠꯂꯣ꯫ ꯏꯃꯥꯒꯤ ꯏꯕꯨꯡꯉꯣ, ꯆꯠꯊꯣꯛꯄ ꯃꯇꯝꯗꯅꯦ, ꯌꯦꯡꯉꯣꯏ, ꯂꯥꯏꯅꯤꯡꯊꯧ ꯁꯅꯥꯃꯍꯤꯁꯦ ꯐꯖꯅ ꯈꯨꯔꯨꯝꯃꯒ ꯆꯠꯂꯨꯀꯣ꯫ ꯑꯩ ꯊꯕꯛ ꯆꯠꯊꯣꯛꯄ ꯃꯇꯝꯗ ꯅꯃꯥꯏꯗꯨ ꯊꯛꯀꯅꯨ꯫ ꯅꯪꯅꯅꯦ ꯄꯣꯠ ꯆꯩ ꯀꯥꯎꯒꯜꯂꯤꯗꯨꯒꯅꯦ, ꯑꯗꯨ ꯀꯥꯎꯔꯦ, ꯑꯗꯥ ꯀꯥꯎꯔꯦꯅ ꯇꯧꯅꯤꯀꯣ꯫ ꯑꯩꯗꯤ ꯅꯅꯥꯎ ꯅꯨꯄꯥꯁꯤ ꯄꯨꯔ ꯆꯠꯃꯤꯟꯅꯧ ꯍꯥꯏꯕꯅꯤꯅꯦ꯫ ꯑꯗꯨꯕꯨ ꯅꯅꯥꯎ ꯅꯨꯄꯥꯁꯤ ꯁꯣꯝꯗ ꯃꯥꯒꯤ ꯑꯣꯐꯤꯁꯀꯤ ꯊꯕꯛꯁꯦ ꯊꯥꯗꯣꯛꯄ ꯌꯥꯗ꯭ꯔꯦ ꯍꯥꯏꯔꯤꯅꯦ꯫ ꯌꯥꯅꯤꯗ ꯏꯃꯥ, ꯀꯩꯁꯨ ꯅꯠꯇꯦꯗ꯫ ꯑꯩ ꯐꯠ ꯆꯠꯂꯒ ꯑꯗꯨꯝ ꯐꯠ ꯂꯥꯛꯀꯦꯗ꯫ ꯏꯃꯥ, ꯄꯥꯕꯨꯡ, ꯑꯗꯨꯗꯤ ꯅꯆꯥ ꯆꯠꯆꯔꯨꯅꯕ, ꯑꯩ ꯃꯇꯝꯁꯤ ꯑꯃꯨꯛ ꯌꯥꯗ꯭ꯔꯦ꯫ ꯇ꯭ꯔꯦꯟ ꯑꯃꯨꯛ ꯇꯣꯡꯒꯗꯕꯅꯤꯅ꯫ ꯐꯔꯦ, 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 ꯆꯠꯂꯣ, ꯆꯠꯂꯣ꯫ ꯑꯩ, ꯏꯕꯦꯝꯃ, ꯀꯔꯤ ꯀꯔꯤ ꯀꯥꯎꯕ ꯂꯩꯔꯤ? ꯄꯥꯕꯨꯡ, ꯂꯣꯏꯅ ꯌꯥꯎꯈ꯭ꯔꯦ꯫ ꯀꯔꯤꯃꯠꯇ ꯀꯥꯎꯕ ꯂꯩꯇ꯭ꯔꯦ꯫ ꯑꯣ, ꯐꯔꯦ, ꯐꯔꯦ꯫ ꯑꯗꯨꯒꯅꯦ, ꯑꯩ ꯋꯥ ꯍꯥꯏꯒꯦ꯫ ꯁꯦꯜꯗꯨ ꯌꯥꯝ ꯌꯥꯝꯃꯤ꯫ ꯅꯪꯅ ꯁꯦꯜ ꯄꯥꯏꯔꯦ ꯍꯥꯏꯕꯗꯨ ꯃꯤꯉꯣꯟꯗ ꯆꯤꯡꯅꯍꯟꯒꯅꯨ꯫ ꯑꯗꯨꯒ ꯌꯥꯔꯒꯗꯤ ꯁꯦꯜꯗꯨ ꯕꯦꯡꯛꯇ ꯐꯠ ꯂꯧꯊꯣꯛꯄꯒ ꯑꯦꯀꯥꯎꯟꯗ ꯍꯥꯞꯆꯜꯂꯒ ꯏꯀꯣꯝ ꯀꯣꯝꯅ ꯂꯥꯛꯎꯀꯣ꯫ ꯍꯣꯏ ꯄꯥꯕꯨꯡ, ꯃꯗꯨꯅꯦ ꯑꯩꯅ ꯇꯧꯖꯒꯗꯧꯔꯤꯕꯁꯦ꯫ ꯐꯔꯦ, ꯐꯔꯦ, ꯐꯔꯦ꯫ ꯆꯠꯂꯣ, ꯃꯇꯝꯁꯤ ꯊꯦꯡꯈ꯭ꯔꯦꯀꯣ꯫ ꯑꯗꯨꯒꯅꯦ, ꯌꯧꯈꯤꯕ ꯑꯗꯨꯒ ꯂꯥꯛꯑꯝꯗꯥꯏꯗ ꯑꯩꯈꯣꯏꯗꯁꯨ ꯈꯪꯍꯜꯂꯧꯀꯣ꯫ ꯐꯅꯤ ꯄꯥꯕꯨꯡ꯫ ꯏꯃꯥ, ꯑꯗꯨꯗꯤ ꯑꯩ ꯆꯠꯆꯔꯨꯈꯤꯒꯦ꯫ ꯃꯝꯇꯥ, ꯆꯠꯂꯨꯈꯤꯒꯦ꯫ ꯅꯅꯥꯎ, ꯆꯠꯂꯨꯈꯤꯒꯦ꯫ ꯍꯣꯏ, ꯇꯥꯆꯧ꯫ ꯃꯁꯤꯅꯅꯦ ꯃꯕꯨꯛꯁꯦ ꯏꯐ ꯐꯔꯗꯅ꯫ ꯃꯥꯅ ꯍꯦꯛ ꯆꯠꯈꯤꯕ ꯊꯕꯛꯁꯦ ꯑꯩꯅꯅꯦ ꯄꯨꯛꯅꯤꯡꯁꯤꯗꯅꯦ ꯏꯔꯥꯡ ꯂꯥꯡꯉꯤ꯫ ꯃꯅꯥꯎ ꯅꯨꯄꯥꯁꯤꯅ ꯆꯠꯈꯤꯕꯗꯗꯤ ꯊꯕꯛ ꯑꯃꯠꯇ ꯁꯣꯏꯗꯦ꯫ ꯃꯥꯅ ꯍꯦꯛ ꯆꯠꯊꯣꯛꯈꯤꯕꯁꯦ ꯂꯩꯐꯝ ꯆꯥꯐꯝ ꯈꯪꯉꯣꯏꯗꯧꯔꯤꯃꯤ꯫ ꯌꯧꯈ꯭ꯔꯕ꯭ꯔꯥ, ꯃꯗꯨꯗꯒꯤ ꯍꯜꯂꯛꯑꯕ꯭ꯔꯥ, ꯃꯤꯅ ꯂꯥꯛꯆꯔꯝꯒꯗ꯭ꯔꯥ? ꯃꯗꯒꯤꯗꯤ ꯃꯁꯤ ꯃꯥꯅ ꯃꯤ ꯈꯔ ꯅꯨꯡꯁꯤꯔꯤꯅꯦꯅ, ꯃꯕꯨꯛꯆꯦꯜꯁꯤ ꯆꯥꯎꯔꯤꯅꯦꯅꯀꯣ, ꯃꯁꯥꯒꯤ ꯀꯔꯤꯝꯇ ꯍꯦꯛ ꯈꯟꯗꯕ, ꯃꯁꯥꯒꯤ ꯑꯔꯩꯕꯁꯤ ꯃꯤꯉꯣꯟꯗ ꯄꯤꯊꯣꯛꯀꯗꯧꯔꯤꯃꯤ꯫ ꯑꯗꯨ ꯃꯥꯅ ꯆꯔꯥ ꯍꯦꯟ ꯈꯥꯡꯕ ꯑꯩꯒꯨꯝꯕ꯫ ꯃꯕꯨꯛꯆꯦꯜꯕꯨꯗꯤ ꯑꯩꯅ ꯄꯥꯝꯖꯕ ꯑꯗꯨ ꯍꯦꯛ ꯑꯣꯏꯕ꯫ ꯑꯗꯨꯕꯨ ꯍꯧꯖꯤꯛꯀꯤ ꯃꯇꯝꯁꯤꯗꯗꯤ ꯃꯗꯨ ꯌꯥꯕ ꯅꯠꯇꯦꯗꯣ꯫ ꯀꯣꯠꯊꯣꯛ ꯀꯣꯠꯊꯣꯛꯇꯨꯅ ꯍꯤꯡꯅꯔꯕ ꯃꯇꯝ ꯑꯁꯤꯗꯗꯤ ꯄꯨꯛ ꯐꯕ ꯍꯥꯏꯕꯁꯦ ꯍꯦꯛꯇ ꯌꯥꯕ ꯅꯠꯇꯦ꯫ ꯃꯣꯏ ꯄꯥꯕꯨꯡ, ꯑꯩꯅꯁꯨꯅꯦ, ꯅꯆꯥꯅꯨꯄꯥꯁꯤꯒꯤ ꯑꯩꯅ ꯋꯥꯖꯕꯁꯦ, ꯑꯇꯣꯝꯕꯁꯤꯒꯤꯗꯤꯅꯦ, ꯃꯥꯅ ꯊꯣꯛꯄ ꯑꯃ ꯃꯥꯅ ꯉꯝꯅꯕ ꯍꯦꯛꯇ ꯇꯧꯕ꯫ ꯅꯆꯥꯅꯨꯄꯥ ꯑꯍꯟꯁꯤꯒꯤꯗꯤ ꯈꯟꯕꯗꯅꯦ, ꯑꯩꯅꯦ ꯂꯩꯐꯝ ꯆꯥꯐꯝ ꯈꯪꯕꯖꯥꯠ ꯅꯠꯇꯦ꯫ ꯃꯥꯅ ꯍꯦꯛ ꯌꯧꯗ꯭ꯔꯤꯕ ꯐꯥꯎꯕ, ꯌꯨꯝꯁꯤꯗ ꯍꯜꯂꯛꯑꯒꯅ ꯏꯃꯥ ꯍꯜꯂꯛꯑꯦ ꯍꯥꯏꯗ꯭ꯔꯤꯕ ꯐꯥꯎꯕ, ꯑꯩꯅ ꯂꯩꯐꯝ ꯆꯥꯐꯝ ꯈꯪꯉꯣꯏꯗꯧꯔꯤꯕꯅꯤꯅꯦ꯫ ꯍꯥꯏ ꯏꯕꯦꯝꯃ, ꯅꯪꯗꯤ ꯁꯤꯗ ꯅꯊꯟꯇ ꯂꯩꯕꯗꯨ ꯅꯪ, ꯍꯩ, ꯏꯅꯦꯝꯅꯦ ꯍꯣꯔꯦꯟ ꯑꯗꯨꯝ ꯂꯥꯛꯀꯦꯀꯣ꯫ ꯌꯥꯅꯤꯌꯦ ꯏꯃꯥ, ꯏꯃꯥ ꯁꯣꯏꯗꯅ ꯂꯥꯛꯄꯤꯌꯣ꯫ ꯏꯃꯥꯅ ꯂꯥꯛꯀꯅꯤ ꯍꯥꯏꯕꯗꯨ ꯌꯥꯝ ꯅꯨꯡꯉꯥꯏꯌꯦ꯫ ꯍꯣꯏ, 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 ꯍꯣꯏ꯫ ꯍꯣꯔꯦꯟꯗꯤ ꯏꯅꯦꯝꯒ ꯂꯩꯔ ꯂꯣꯏꯔꯦꯗꯅ꯫ ꯃꯥ ꯂꯥꯛꯇ꯭ꯔꯤ ꯐꯥꯎꯕꯗ꯫ ꯐꯔꯦ, ꯐꯔꯦ, ꯐꯔꯦ꯫ ꯀꯔꯤ ꯀꯔꯤꯅꯣ ꯅꯪꯁꯨ ꯂꯣꯏꯁꯤꯟꯖꯔꯣꯅꯦꯀꯣ ꯑꯗꯨꯗꯤ꯫ ꯃꯣꯏ ꯄꯥꯕꯨꯡ, ꯑꯗꯨꯗꯤ ꯆꯠꯂꯁꯤꯔꯥ? ꯍꯦ, ꯂꯥꯛꯑꯣꯗꯅ, ꯗꯦꯕꯤ꯫ ꯍꯣꯏ, ꯏꯃꯥ꯫ ꯑꯁ, ꯑꯩꯈꯣꯏ ꯇꯥꯃꯣꯁꯨ ꯇꯧꯔꯤꯁꯦ꯫ ꯑꯩꯒ ꯆꯠꯂꯁꯨ ꯐꯗꯧꯅꯤ꯫ ꯃꯥ ꯃꯊꯟꯇ ꯆꯠꯈꯤꯕꯁꯦ ꯑꯩꯁꯨ ꯅꯨꯡꯉꯥꯏꯇ꯭ꯔꯤꯕꯅꯤ꯫ ꯑꯗꯨꯕꯨ ꯁꯦꯜꯗꯨ ꯍꯣꯔꯦꯟ ꯑꯥꯗ ꯂꯧꯊꯣꯛꯑꯒ ꯀꯣꯛ ꯑꯦꯀꯥꯎꯟꯗ ꯍꯥꯞꯄꯒ ꯑꯗꯨꯝ ꯂꯥꯛꯑꯗꯤ ꯀꯩꯁꯨ ꯅꯠꯇꯦꯗ꯫ ꯍꯣꯏ, ꯍꯣꯏ, ꯐꯔꯦ, ꯐꯔꯦ, ꯐꯔꯦ꯫ ꯑꯩꯈꯣꯏꯅꯁꯨꯅꯦ ꯐꯠꯇꯕ ꯉꯥꯛꯇ ꯄꯪꯈꯟ ꯈꯟꯒꯨꯝꯁꯤꯁꯦ꯫ ꯑꯐꯕꯁꯨ ꯑꯩꯈꯣꯏꯅ ꯈꯔ ꯈꯟꯒꯗꯕꯅꯤ꯫ ꯃꯥꯒꯤ ꯒꯥꯔꯤꯁꯤꯅ ꯃꯅꯥꯎꯅꯨꯄꯥꯅ ꯊꯤꯜꯍꯜꯂꯒ ꯒꯥꯔꯤꯗꯣ ꯑꯃꯨꯛ ꯂꯥꯛꯀꯗꯕꯗꯨ, ꯄꯥꯕꯨꯡ, ꯍꯌꯦꯡ ꯃꯥ ꯑꯃꯨꯛ ꯂꯥꯛꯄꯗ ꯑꯃꯨꯛ ꯗꯦꯕꯤꯠꯅ ꯑꯣꯐꯤꯁ ꯆꯠꯄꯒ ꯃꯇꯝꯗꯣ ꯐꯔꯛ ꯇꯥꯔꯅꯦꯅ ꯃꯃꯥꯟꯅꯕ ꯑꯃꯒꯤ ꯌꯨꯝꯗ ꯊꯝꯃꯝꯃꯅꯤ ꯍꯥꯏ꯫ ꯐꯔꯦ, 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 ꯐꯔꯦ꯫ ꯂꯥꯛꯑꯣ, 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 ꯂꯥꯛꯑꯣ꯫ ꯑꯩ ꯊꯕꯛ ꯂꯣꯏꯁꯤꯟꯅꯔꯨ ꯂꯥꯛꯑꯣꯅꯦ꯫ ꯂꯥꯛꯑꯣ, ꯂꯥꯛꯑꯣꯅꯦ, ꯃꯃꯥ, ꯂꯥꯛꯑꯣꯅꯦ꯫ ꯍꯣꯏ, ꯂꯥꯛꯑꯦ, ꯂꯥꯛꯑꯦ꯫ ꯑꯁꯨꯝꯅ ꯕꯤꯁꯥꯜ ꯃꯍꯥꯛꯀꯤ ꯁꯦꯟꯐꯝꯁꯤꯡ ꯑꯗꯨ ꯂꯧꯕ ꯆꯠꯅꯅꯕꯒꯤꯗꯃꯛ ꯇ꯭ꯔꯦꯟ ꯃꯅꯨꯡꯗ ꯇꯣꯡꯂꯝꯃꯤ꯫ ꯑꯗꯨꯕꯨ ꯃꯍꯥꯛꯀꯤ ꯂꯣꯏꯅꯕꯤ ꯃꯝꯇꯥꯗ ꯃꯍꯥꯛ ꯀꯔꯤꯒꯨꯝꯕ ꯈꯔ ꯋꯥ ꯍꯥꯏꯅꯤꯡꯂꯝꯃꯤ꯫ ꯑꯁꯨꯝꯅ ꯇ꯭ꯔꯦꯟ ꯑꯗꯨ ꯃꯍꯥꯛ ꯇꯣꯡꯂꯛꯂꯤꯉꯩꯗ ꯐꯣꯟ ꯂꯧꯊꯣꯛꯇꯨꯅ ꯃꯥꯒꯤ ꯅꯨꯄꯤꯗ ꯀꯣꯜ ꯇꯧꯅꯅꯕ ꯍꯣꯠꯅꯈꯤꯔꯝꯃꯤ꯫ ꯑꯩꯁꯤ ꯀꯣꯜ ꯑꯃꯨꯛꯇ ꯇꯧꯕꯤꯒꯦꯅ ꯇꯧꯔꯒ ꯀꯥꯎꯏꯅꯦ ꯇꯧꯔꯤꯁꯦ꯫ ꯇ꯭ꯔꯦꯟ ꯊꯧꯔꯦꯅ ꯑꯃꯨꯛꯇ ꯍꯥꯏꯈꯤ꯫ ꯀꯗꯥꯏ ꯆꯠꯈ꯭ꯔꯦ? ꯑꯣ, ꯁꯤꯗ ꯂꯩꯔꯦ꯫ ꯑꯣ, ꯆꯠꯂꯦ, ꯆꯠꯂꯦ꯫ ꯍꯜꯂꯣ, ꯍꯜꯂꯣ꯫ ꯇꯥꯕ꯭ꯔꯣ, ꯃꯝꯇꯥ? ꯇꯥꯕ꯭ꯔꯣ? ꯇꯥꯏꯌꯦ, ꯇꯥꯏꯌꯦ꯫ ꯆꯠꯂꯕ꯭ꯔꯣ ꯍꯧꯖꯤꯛꯄꯨ? ꯀꯃꯥꯏꯅ ꯇꯧꯔꯒꯦ? ꯆꯠꯂꯦ, ꯆꯠꯂꯦ꯫ ꯑꯩ ꯇ꯭ꯔꯦꯟ ꯇꯣꯡꯉꯦ꯫ ꯍꯣꯔꯦꯟ ꯌꯧꯔꯒꯅꯦ, ꯑꯩ ꯑꯗꯨꯝ ꯄꯥꯎꯗꯣ ꯍꯥꯏꯔꯛꯀꯦ꯫ ꯍꯣꯏ, ꯈꯔ ꯐꯖꯅ ꯆꯠꯂꯨꯀꯣ꯫ ꯆꯠꯇ꯭ꯔꯗꯤ ꯀꯔꯤꯅꯣ? ꯅꯣꯏꯅ ꯋꯥꯕꯁꯤꯅ ꯏꯃꯥꯒ ꯄꯥꯕꯨꯡꯒ ꯋꯥ ꯂꯩꯔꯤꯉꯩꯗꯨꯗ ꯑꯃꯨꯛ ꯑꯩꯈꯣꯏ ꯗꯦꯕꯤꯅ ꯂꯥꯛꯑꯒ ꯑꯃꯨꯛ, ꯑꯁ, ꯃꯥꯁꯨ ꯌꯥꯎꯔꯗꯤ ꯐꯗꯧꯅꯦꯅ ꯍꯦꯛꯇ ꯍꯥꯏꯖꯜꯂꯤ꯫ ꯑꯩ ꯀꯩꯁꯨ ꯌꯥꯝꯕ ꯅꯠꯇꯦꯅꯦ, ꯂꯨꯄꯥ ꯂꯥꯈ 50ꯕꯨ ꯀꯩꯅꯣ? ꯑꯩꯗꯤ ꯕꯦꯒꯁꯤꯗ ꯑꯗꯨꯝ ꯍꯥꯞꯆꯜꯂ ꯄꯨꯔ ꯂꯥꯛꯁꯤꯔ ꯑꯗꯨꯝ ꯈꯜꯂꯤꯅꯤ꯫ ꯅꯣꯏꯅ ꯃꯁꯤ ꯑꯦꯀꯥꯎꯟꯗ ꯍꯥꯞꯆꯜꯂꯨ, ꯑꯗꯨ ꯇꯧ, ꯑꯗꯥ ꯇꯧ꯫ ꯑꯩ 2,000 ꯆꯠꯄꯤꯅ ꯂꯨꯄꯥ ꯂꯥꯈ 50ꯁꯦ ꯀꯩꯁꯨ ꯌꯥꯝꯕ ꯅꯠꯇꯦꯅꯦ꯫ ꯈꯨꯇꯨꯝꯃꯨꯛꯇꯅꯤ ꯆꯥꯎꯗꯣꯔꯤꯗꯣ꯫ ꯍꯣꯏ, ꯌꯥꯔꯦ꯫ ꯑꯁ, ꯅꯪ ꯄꯪꯉꯥꯡꯗ ꯉꯥꯡꯉꯤꯁꯦ꯫ ꯍꯣꯔꯦꯟꯅꯦ, ꯌꯧꯔꯀꯥꯟꯗ ꯐꯖꯅ ꯍꯥꯏꯔꯛꯑꯣ꯫ ꯑꯗꯨꯒꯅꯦ, ꯂꯥꯛꯑꯝꯗꯥꯏꯗꯁꯨ ꯐꯖꯅ ꯍꯥꯏꯔꯛꯎꯀꯣ꯫ ꯁꯦꯜꯗꯣ ꯑꯦꯀꯥꯎꯟꯗ ꯐꯖꯅ ꯍꯥꯞꯆꯜꯂꯒ ꯑꯗꯨꯝ ꯌꯨꯝꯗ ꯏꯆꯝ ꯆꯝꯅ ꯏꯍꯥꯡ ꯍꯥꯡꯅ ꯂꯥꯛꯑꯣꯕ꯫ ꯍꯣꯏꯗ, ꯍꯣꯏꯗ꯫ ꯑꯁ, ꯑꯩ ꯑꯁ ꯂꯨꯄꯥ ꯂꯥꯈ 50 ꯄꯨꯔ ꯂꯥꯛꯑꯦꯅ ꯑꯩ ꯀꯣꯏꯂꯥꯎ ꯂꯥꯎꯔ ꯂꯥꯛꯀꯗ꯭ꯔꯣ? ꯃꯁꯤꯗꯤꯕ꯫ ꯌꯥꯔꯦ, ꯌꯥꯔꯦ꯫ ꯊꯝꯃꯣ, ꯊꯝꯃꯣ꯫ ꯑꯩ ꯍꯣꯔꯦꯟ ꯌꯧꯔꯒ ꯍꯥꯏꯔꯛꯑꯒꯦꯀꯣ꯫ ꯊꯝꯃꯣ, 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 ꯊꯝꯃꯣ꯫ ꯍꯣꯏ, ꯐꯖꯅ ꯆꯠꯂꯨꯀꯣ꯫ ꯍꯣꯏꯗ, ꯍꯣꯏꯗ, ꯌꯥꯔꯦ, ꯊꯝꯃꯣ, ꯊꯝꯃꯣ, ꯊꯝꯃꯣ꯫ ꯑꯁꯨꯝꯅ ꯅꯨꯃꯤꯠ ꯑꯗꯨꯗ ꯆꯠꯈꯤꯕ ꯕꯤꯁꯥꯜ ꯏꯃꯨꯡ ꯃꯅꯨꯡꯒ ꯃꯍꯥꯛ ꯀꯔꯤꯒꯨꯝꯕ ꯄꯥꯎ ꯑꯃꯠꯇ ꯐꯥꯎꯅꯈꯤꯗꯦ꯫ ꯏꯃꯨꯡ ꯃꯅꯨꯡꯒꯤ ꯃꯤꯑꯣꯏꯁꯤꯡꯅ ꯃꯉꯣꯟꯗ ꯍꯟꯖꯤꯟ ꯍꯟꯖꯤꯟ ꯀꯣꯜ ꯇꯧꯈꯤ, ꯑꯗꯨꯕꯨ ꯃꯍꯥꯛꯀꯤ ꯀꯣꯜ ꯁ꯭ꯋꯤꯆ ꯑꯣꯐ ꯂꯩꯈꯤ꯫ ꯃꯁꯤꯒꯤ ꯃꯇꯨꯡꯗ ꯕꯤꯁꯥ ꯀꯗꯥꯏꯗ ꯆꯠꯈꯤꯕ? ꯀꯅꯥꯒ ꯃꯍꯥꯛꯀ ꯂꯣꯏꯅꯈꯤꯕ? ꯇꯁꯦꯡꯅꯃꯛ ꯕꯤꯁꯥꯜ ꯂꯨꯄꯥ ꯂꯥꯈ 50ꯗꯨ ꯄꯥꯏꯔꯒ ꯃꯍꯥꯛ ꯑꯇꯣꯞꯄ ꯂꯝꯕꯤ ꯑꯃꯗ ꯆꯠꯈ꯭ꯔꯕ꯭ꯔꯥ? ꯅꯠꯇ꯭ꯔꯒ ꯃꯍꯥꯛꯀꯤ ꯏꯃꯨꯡ ꯃꯅꯨꯡꯗꯒꯤ ꯅꯥꯊꯩꯗꯨꯅ ꯃꯍꯥꯛꯀꯤ ꯑꯇꯣꯞꯄ ꯇꯥꯏꯕꯪꯄꯥꯜ ꯑꯃꯗ ꯁꯦꯝꯈ꯭ꯔꯕ꯭ꯔꯥ? ꯃꯍꯥꯛꯀ ꯏꯃꯨꯡ ꯃꯅꯨꯡꯒ ꯄꯥꯎ ꯐꯥꯎꯅꯈꯤꯗꯕꯗ ꯏꯃꯨꯡ ꯃꯅꯨꯡꯒꯤ ꯃꯤꯑꯣꯏꯁꯤꯡ ꯑꯗꯨꯛꯀꯤ ꯃꯇꯤꯛ ꯋꯥꯅꯈꯤ꯫ ꯃꯍꯥꯛꯀꯤ ꯂꯣꯏꯅꯕꯤ ꯀꯞꯇꯨꯅ ꯂꯩꯈꯤ꯫ ꯃꯍꯥꯛꯀꯤ ꯃꯃꯥ ꯃꯄꯥꯁꯨ ꯃꯆꯥ ꯍꯜꯂꯛꯇꯕꯒꯤꯗꯃꯛ ꯑꯋꯥꯕ ꯑꯣꯏꯈꯤꯔꯝꯃꯤ꯫ ꯃꯅꯥꯎꯅꯨꯄꯥ ꯗꯦꯕꯤꯗ ꯑꯃꯗꯤ ꯏꯃꯨꯡ ꯃꯅꯨꯡ ꯃꯌꯥꯝꯕꯒꯤ ꯈꯣꯡꯒꯨꯜ ꯂꯤꯅꯅꯕꯒꯤꯗꯃꯛ ꯃꯈꯣꯏ ꯍꯣꯠꯅꯈꯤ꯫ ꯄꯨꯂꯤꯁꯇꯁꯨ ꯀꯝꯄ꯭ꯂꯦꯟ ꯇꯧꯈꯤ, ꯑꯗꯨꯕꯨ ꯀꯔꯤꯒꯨꯝꯕ ꯑꯃꯠꯇ ꯀꯥꯟꯅꯕ ꯐꯪꯈꯤꯗꯦ꯫ ꯑꯁꯨꯝꯅ ꯅꯨꯃꯤꯠ 5ꯅꯤꯔꯣꯝ ꯍꯧꯖꯤꯟꯈꯤ꯫ ꯀꯔꯤꯅꯣꯅꯦ ꯃꯥꯅ ꯇꯧꯔꯤꯁꯤꯕꯣ? ꯂꯨꯄꯥ ꯂꯥꯈ 50ꯗꯨ ꯄꯥꯏꯔꯒ ꯃꯥꯅ ꯀꯔꯤ ꯂꯝꯗ ꯂꯣꯠꯇꯨꯅ ꯂꯩꯒꯗꯧꯔꯤꯕꯅꯣꯅꯦ? ꯑꯩꯅꯦ, ꯃꯗꯨ ꯃꯥ ꯇꯧꯒꯦ ꯌꯥꯎꯅ ꯇꯧꯕ ꯃꯥꯜꯂꯦ꯫ ꯏꯃꯨꯡ ꯑꯁꯤꯗꯅ ꯃꯥꯅ ꯄꯪꯁꯤꯟꯅꯗꯅ ꯂꯩꯕ, ꯈꯪꯖꯤꯟꯅꯗꯕ, ꯀꯥꯎꯒꯟꯕ ꯁꯥꯗꯅ ꯂꯩꯕ, ꯑꯗꯨꯒ ꯂꯨꯄꯥ ꯂꯥꯈ 50ꯗꯨ ꯄꯥꯏꯈꯤꯕꯗꯒꯤ ꯃꯃꯥ ꯃꯄꯥ ꯃꯆꯤꯟ ꯃꯅꯥꯎ ꯃꯥꯒꯤ ꯂꯣꯏꯅꯕꯤ ꯍꯨꯟꯗꯣꯛꯂꯝꯂꯒ ꯆꯠꯄ ꯉꯝꯃꯤꯅꯦꯁꯦ꯫ ꯑꯩꯅ ꯀꯗꯥꯏꯗ ꯊꯤꯔꯨꯒꯅꯤ? ꯏꯄꯥꯡꯒꯜ ꯁꯣꯜꯂꯕ ꯃꯇꯝ ꯑꯁꯤꯗ ꯑꯩꯅ ꯃꯥꯕꯨ ꯀꯗꯥꯏꯗ ꯊꯤꯔꯨꯒꯗꯧꯔꯤꯕꯅꯣꯅꯦ? ꯄꯥꯕꯨꯡ, ꯑꯃꯨꯛꯇ ꯉꯥꯏꯕꯤꯈꯣ꯫ ꯇꯥꯃꯣꯗꯨ ꯈꯨꯗꯣꯡꯊꯤꯕ ꯊꯣꯛꯄ ꯑꯣꯏꯔꯝꯕꯁꯨ ꯌꯥꯏ꯫ ꯅꯠꯇ꯭ꯔꯒꯅ ꯃꯍꯥꯛ ꯑꯩꯈꯣꯏꯗꯗꯤ ꯀꯔꯤꯒꯨꯝꯕ ꯑꯃꯗꯗꯤ ꯍꯥꯏꯐꯝꯗꯤ ꯊꯣꯛꯏ꯫ ꯐꯣꯟꯁꯨ ꯃꯥꯅ ꯑꯣꯐ ꯇꯧꯔꯒ ꯊꯝꯖꯤꯟꯕ, ꯑꯗꯨꯒ ꯑꯁ, ꯀꯔꯤ ꯍꯥꯏꯒꯗꯕꯅꯣ ꯈꯪꯗ꯭ꯔꯦ꯫ ꯏꯇꯩꯃꯒꯤ ꯃꯑꯣꯡ ꯃꯇꯧꯁꯤꯁꯨ ꯌꯦꯡꯕ ꯉꯝꯗ꯭ꯔꯦ꯫ ꯍꯥꯏ, ꯏꯃꯧ ꯑꯁꯤꯒꯤ ꯈꯜꯂꯒꯅꯦ, ꯑꯩ ꯋꯥꯁꯤ ꯉꯥꯡꯗ꯭ꯔꯕꯅꯤꯀꯣ, ꯑꯩ ꯋꯥꯁꯤ ꯉꯥꯡꯗ꯭ꯔꯕꯅꯤ꯫ ꯏꯃꯥ, ꯏꯇꯩꯃꯒꯤꯁꯨ ꯑꯩꯈꯣꯏꯅ ꯈꯜꯂꯤ, ꯑꯗꯨꯕꯨ ꯑꯩꯈꯣꯏ ꯇꯥꯆꯧꯅ ꯇꯧꯔꯤꯕ ꯃꯑꯣꯡꯁꯦ ꯀꯔꯤꯒꯨꯝꯕ ꯄꯥꯕꯨꯡꯅ ꯍꯥꯏꯔꯤꯕꯁꯤꯃꯛ ꯑꯣꯏꯔꯝꯕ ꯇꯥꯔꯒꯗꯤ, ꯑꯁ, ꯀꯔꯤ ꯍꯥꯏꯒꯗꯕꯅꯣ ꯈꯪꯗ꯭ꯔꯦꯅꯦ꯫ ꯑꯩꯗꯤ ꯑꯩꯈꯣꯏ ꯇꯥꯆꯧꯅ ꯃꯗꯨꯃꯛ ꯇꯧꯒꯅꯤ ꯍꯥꯏꯕꯗꯤ ꯑꯩ ꯊꯥꯖꯗꯦꯗ, ꯏꯃꯥ꯫ ꯍꯩ, ꯃꯥꯅ ꯑꯔꯥꯟꯕ ꯂꯝꯕꯤ ꯑꯃꯗ ꯆꯠꯂꯝꯒꯅꯤ ꯍꯥꯏꯕ ꯅꯠꯇꯦꯅꯦ꯫ ꯑꯗꯨꯕꯨ ꯂꯨꯄꯥ ꯂꯥꯈ 50ꯗꯨ ꯄꯥꯏꯔꯒ ꯅꯈꯣꯏꯒꯤ ꯄꯥꯕꯨꯡꯅ ꯍꯥꯏꯔꯤꯁꯤꯕꯨ, ꯅꯠꯇꯦ, ꯃꯥꯕꯨ ꯀꯥꯇꯨ ꯀꯥꯔꯟꯒ ꯇꯧꯗꯅ ꯅꯨꯄꯤ ꯑꯃꯒ ꯃꯥꯒꯤ ꯑꯅꯧꯕ ꯄꯨꯟꯁꯤ, ꯍꯩ, ꯃꯥꯅ ꯑꯗꯨꯒꯨꯝꯕ ꯑꯔꯥꯟꯕ ꯇꯧꯕ ꯑꯣꯏꯔꯕꯁꯨꯅꯦ, ꯁꯣꯏꯗꯅꯃꯛꯀꯤ ꯅꯣꯡꯃ ꯃꯍꯥꯛ ꯌꯨꯝ ꯑꯁꯤꯗꯅꯦ, ꯅꯨꯄꯤ ꯑꯣꯏꯔꯁꯨ ꯑꯇꯣꯞꯄ ꯑꯣꯏꯔꯁꯨ ꯄꯨꯔꯒ ꯂꯥꯛꯑꯒ ꯑꯩ ꯂꯥꯜꯂꯦ ꯍꯥꯏꯗꯅ ꯃꯥ ꯁꯣꯏꯗꯅ ꯍꯥꯏꯖꯔꯛꯈꯤꯅꯤ꯫ ꯃꯥꯅ ꯇꯥꯏꯕꯪꯄꯥꯟꯁꯤꯗꯅꯦ ꯍꯤꯡꯅ ꯍꯤꯡꯅꯅꯦ ꯃꯃꯥ ꯑꯩꯕꯨ ꯃꯤꯔꯥꯏꯕꯗꯤ ꯃꯥ ꯉꯝꯃꯣꯏꯅꯦ꯫ ꯃꯄꯥꯕꯨꯁꯨ ꯃꯥꯅ ꯃꯤꯔꯥꯏꯕ ꯉꯝꯃꯣꯏꯅꯦ꯫ ꯀꯔꯤꯒꯤꯗꯃꯛꯇꯅꯣꯅꯦ ꯃꯥꯅ ꯂꯨꯄꯥ ꯂꯥꯈ 50 ꯄꯥꯏꯈ꯭ꯔꯒ ꯃꯥꯅ ꯌꯨꯝꯁꯤꯗ ꯍꯜꯂꯛꯇꯕꯁꯤꯕꯨ ꯀꯔꯤ ꯃꯔꯝꯒꯤꯅꯣꯅꯦ? ꯍꯧꯖꯤꯛꯄꯨ ꯑꯩꯈꯣꯏꯅ ꯀꯗꯥꯏꯗꯅꯣ ꯊꯤꯒꯗꯧꯔꯤꯁꯤꯕꯣ? ꯅꯠꯇꯦ, ꯃꯥꯕꯨ ꯇ꯭ꯔꯦꯟꯕꯨ ꯇꯣꯡꯕꯨ ꯇꯣꯡꯈꯤꯕ ꯖꯥꯠꯂꯣ? ꯏꯃꯥ, ꯇ꯭ꯔꯦꯟꯗꯤ ꯇꯣꯡꯈꯤ꯫ ꯏꯇꯩꯃꯒꯁꯨ ꯋꯥꯔꯤ ꯁꯥꯟꯅꯕꯗ ꯇ꯭ꯔꯦꯟ ꯃꯅꯨꯡꯗ ꯇꯣꯡꯉꯤꯉꯩꯗ ꯍꯣꯔꯦꯟ ꯌꯧꯔꯛꯄꯒ ꯍꯥꯏꯔꯛꯀꯦ ꯍꯥꯏꯗꯅ ꯍꯥꯏꯔꯝꯃꯤ ꯍꯥꯏ꯫ ꯑꯁ, ꯀꯔꯤ ꯍꯥꯏꯒꯗꯕꯅꯣ ꯈꯪꯗ꯭ꯔꯦ꯫ ꯑꯩ ꯃꯥ ꯇ꯭ꯔꯦꯟ ꯇꯤꯀꯦꯠ ꯀꯛꯈꯤ ꯀꯛꯇꯦ ꯍꯥꯏꯕꯗꯣ, ꯃꯗꯨꯒꯤ ꯏꯟꯀ꯭ꯋꯥꯏꯔꯤ ꯑꯃꯁꯨ ꯑꯩ ꯑꯃꯨꯛꯇ ꯇꯧꯔꯨꯒꯦꯅ ꯈꯜꯂꯦ꯫ ꯑꯗꯨꯒ ꯄꯨꯂꯤꯁꯇꯁꯨ ꯄꯥꯕꯨꯡꯅꯗꯤ ꯀꯝꯄ꯭ꯂꯦꯟ ꯇꯧꯈ꯭ꯔꯦ꯫ ꯄꯥꯕꯨꯡ, ꯄꯨꯂꯤꯁꯇ ꯀꯝꯄ꯭ꯂꯦꯟ ꯇꯧꯕꯗꯨꯕꯨ, ꯅꯪꯅ ꯑꯣꯐꯤꯁ ꯊꯕꯛ ꯆꯠ ꯂꯩꯈ꯭ꯔꯕꯅꯤꯅꯦ ꯏꯕꯨꯡꯉꯣ꯫ ꯑꯩꯁꯨ ꯅꯌꯥꯝꯕꯗꯨꯒꯤ ꯈꯣꯡꯒꯨꯜ ꯂꯤꯅꯅꯕ ꯍꯥꯏꯗꯅ ꯃꯥꯒꯤ ꯐꯣꯇꯣꯅꯦ, ꯃꯥꯒꯤ ꯐꯣꯟ ꯅꯝꯕꯔꯅꯦ ꯄꯤꯔꯒ ꯃꯅꯥꯛ ꯅꯛꯄ ꯄꯨꯂꯤꯁ ꯁ꯭ꯇꯦꯁꯟꯁꯤꯗ ꯑꯩ ꯄꯥꯎ ꯄꯤꯔꯨꯔꯦ꯫ ꯑꯗꯨꯕꯨ ꯃꯈꯣꯏ ꯍꯣꯠꯅꯕ ꯌꯥꯕ ꯍꯣꯠꯅꯔꯤ, ꯊꯤꯕ ꯌꯥꯕ ꯊꯤꯔꯤ ꯍꯥꯏꯗꯅ ꯑꯗꯨꯝ ꯇꯧꯗꯨꯅ ꯂꯩꯔꯤꯕꯁꯤꯅꯤ꯫ ꯃꯈꯥ ꯇꯥꯕꯗꯤ ꯑꯩꯒꯤ ꯅꯝꯕꯔ ꯂꯧꯍꯧꯕꯅꯤ꯫ ꯀꯔꯤ ꯀꯔꯤꯅꯣ ꯇꯉꯥꯏ ꯐꯗꯕꯁꯤꯡꯗꯣ ꯃꯣꯏ ꯀꯣꯜ ꯇꯧꯔꯒ ꯍꯥꯏꯔꯛꯀꯦ, ꯍꯪꯉꯛꯀꯦ ꯍꯥꯏꯗꯅ ꯍꯥꯏꯔꯛꯏ꯫ ꯍꯧꯖꯤꯛ ꯐꯥꯎꯕ ꯀꯔꯤꯃꯠꯇ ꯍꯥꯏꯔꯛꯇ꯭ꯔꯤꯕꯁꯤꯅꯤꯗꯅ꯫ ꯍꯦ, ꯍꯦ, ꯉꯥꯏꯈꯣꯅꯦ ꯍꯦ꯫ ꯏꯃꯧ ꯅꯨꯄꯤꯁꯤ ꯂꯥꯛꯑꯦ꯫ ꯃꯝꯇꯥ, ꯂꯥꯛꯑꯣ, ꯂꯥꯛꯑꯣ, ꯂꯥꯛꯑꯣ꯫ ꯆꯪꯉꯣ, ꯆꯪꯉꯣ꯫ ꯏꯃꯥ, ꯄꯥꯕꯨꯡ, ꯀꯔꯤ ꯄꯥꯎ ꯂꯩꯔꯕꯒꯦ? ꯄꯨꯂꯤꯁꯇ ꯀꯝꯄ꯭ꯂꯦꯟ ꯇꯧꯈꯤꯕꯗꯨꯕꯨ ꯄꯨꯂꯤꯁꯀꯤ ꯃꯥꯏꯀꯩꯗꯒꯤ ꯀꯔꯤꯒꯨꯝꯕ ꯑꯃꯠꯇ ꯍꯥꯏꯔꯛꯇ꯭ꯔꯤꯕ꯭ꯔꯥ? ꯏꯕꯦꯝꯃ, ꯀꯔꯤꯁꯨ ꯍꯥꯏꯔꯛꯄ ꯂꯩꯇ꯭ꯔꯤ꯫ ꯗꯦꯕꯤꯠꯁꯨ ꯁꯤꯗꯩꯗ ꯇ꯭ꯔꯦꯟꯒꯤ ꯃꯥꯒꯤ ꯇꯤꯀꯦꯠꯇꯨ ꯀꯛꯏ ꯀꯛꯇꯦ ꯍꯥꯏꯕꯗꯨꯒꯤ ꯈꯣꯡꯒꯨꯜ ꯂꯤꯅꯅꯕ ꯍꯥꯏꯅ ꯃꯍꯥꯛ ꯆꯠꯀꯦ ꯇꯧꯔꯤ꯫ ꯄꯥꯕꯨꯡ, ꯇ꯭ꯔꯦꯟꯗꯤ ꯃꯍꯥꯛ ꯇꯣꯡꯈꯤ꯫ ꯑꯩꯒ ꯐꯣꯟꯗ ꯋꯥꯔꯤ ꯁꯥꯟꯅꯕꯗ ꯇ꯭ꯔꯦꯟꯒꯤ ꯃꯈꯣꯟ ꯇꯥꯏ꯫ ꯄꯥꯕꯨꯡ, ꯂꯨꯄꯥ ꯂꯥꯈ 50 ꯍꯥꯏꯕꯁꯦ ꯌꯥꯝꯕ ꯁꯦꯟꯐꯝ ꯑꯃꯅꯤ꯫ ꯏꯃꯨꯡ ꯑꯃ, ꯃꯤꯑꯣꯏ ꯑꯃ ꯍꯧꯗꯣꯛꯅꯕ ꯌꯥꯕ ꯁꯦꯟꯐꯝ꯫ ꯑꯩ ꯃꯉꯣꯟꯗ ꯀꯔꯤꯒꯨꯝꯕ ꯆꯤꯡꯅꯕꯗꯤ ꯂꯩꯇꯦ꯫ ꯑꯩ ꯃꯥ ꯍꯜꯂꯛꯄ ꯉꯥꯏꯈꯤꯅꯤ꯫ ꯃꯥ ꯁꯣꯏꯗꯅꯃꯛꯀꯤ ꯌꯨꯝ ꯑꯁꯤꯗ ꯍꯜꯂꯛꯈꯤꯅꯤ꯫ ꯑꯩ ꯃꯥꯒꯤ ꯄꯨꯛꯆꯦꯜ ꯈꯪꯏ꯫ ꯃꯥꯅ ꯀꯩꯗꯧꯅꯨꯡꯗ ꯑꯔꯥꯟꯕ ꯈꯣꯡꯊꯥꯡ ꯑꯃ ꯊꯥꯡꯂꯝꯂꯣꯏ꯫ ꯐꯅꯃꯛ ꯃꯍꯥꯛ ꯑꯔꯥꯟꯕ ꯈꯣꯡꯊꯥꯡ ꯊꯥꯡꯕ ꯇꯥꯔꯕꯁꯨ, ꯃꯍꯥꯛ ꯁꯣꯏꯈ꯭ꯔꯦ, ꯂꯥꯟꯈ꯭ꯔꯦ ꯍꯥꯏꯗꯨꯅ ꯑꯩꯉꯣꯟꯗ ꯁꯣꯏꯗꯅ ꯍꯥꯏꯔꯛꯀꯅꯤ꯫ ꯑꯩ ꯈꯪꯏ, ꯑꯩ ꯊꯥꯖꯩ, ꯑꯩꯅ ꯃꯥꯕꯨ ꯊꯥꯖꯩ꯫ ꯃꯍꯥꯛ ꯑꯔꯥꯟꯕ ꯂꯝꯕꯤ ꯑꯃꯗ ꯆꯠꯂꯣꯏ꯫ ꯁꯣꯏꯗꯅꯃꯛꯀꯤ ꯃꯥ ꯈꯨꯗꯣꯡꯊꯤꯕ ꯊꯣꯛꯄ ꯑꯣꯏꯔꯝꯒꯅꯤ꯫ ꯃꯥꯗꯤ ꯃꯕꯨꯛ ꯌꯥꯝꯅ ꯐꯕꯅꯤ꯫ ꯃꯥꯗꯤ ꯃꯤꯅꯨꯡꯁꯤ ꯌꯥꯝꯅ ꯆꯥꯎꯕꯅꯤ꯫ ꯑꯩꯅ ꯃꯥ ꯃꯊꯟꯇ ꯊꯥꯗꯣꯛꯈꯤꯕꯁꯤ ꯀꯔꯤꯒꯤꯅꯣ? ꯑꯩ ꯍꯧꯖꯤꯛ ꯈꯛꯇ ꯅꯤꯡꯗꯣꯝ ꯄꯣꯝꯃꯤ꯫ ꯃꯍꯥꯛ ꯑꯩꯒ ꯄꯨꯟꯅ ꯆꯠꯂꯝꯂꯕꯗꯤ, ꯈꯨꯗꯣꯡꯊꯤꯕ ꯊꯣꯛꯂꯝꯂꯕꯁꯨ, ꯑꯩꯈꯣꯏ ꯑꯅꯤ ꯄꯨꯟꯅ ꯊꯣꯛꯂꯝꯂꯕꯗꯤ, ꯑꯩꯅ ꯉꯁꯤ ꯋꯥꯔꯤꯕꯁꯤ ꯋꯥꯔꯣꯏꯗꯕꯅꯤ꯫ ꯄꯥꯕꯨꯡ, ꯁꯣꯏꯗꯅ ꯍꯜꯂꯛꯈꯤꯒꯅꯤ꯫ ꯃꯍꯥꯛ ꯑꯔꯥꯟꯕ ꯈꯣꯡꯊꯥꯡ ꯑꯃꯠꯇ ꯊꯥꯡꯂꯣꯏ, ꯑꯔꯥꯟꯕ ꯊꯕꯛ ꯑꯃꯠꯇ ꯇꯧꯔꯣꯏ꯫ ꯑꯩꯅ ꯃꯍꯥꯛꯀꯤ ꯄꯨꯛꯆꯦꯜ ꯈꯪꯏ, ꯄꯥꯕꯨꯡ꯫ ꯄꯥꯕꯨꯡꯈꯣꯏ, ꯏꯃꯥꯈꯣꯏ, ꯑꯩꯈꯣꯏ ꯗꯦꯕꯤꯠꯈꯣꯏꯅ ꯃꯥꯕꯨ ꯆꯤꯡꯅꯕꯤꯒꯅꯨ꯫ ꯑꯗꯨꯒꯤ ꯁꯔꯨꯛ ꯃꯍꯥꯛꯀꯤ ꯈꯣꯡꯒꯨꯜ ꯂꯤꯕꯤꯌꯨ, ꯃꯥꯕꯨ ꯐꯪꯅꯅꯕ ꯊꯤꯕꯤꯌꯨ, ꯃꯍꯥꯛ ꯀꯗꯥꯏꯗ ꯂꯩꯔꯤꯕꯅꯣ ꯍꯥꯏꯗꯨꯅ ꯊꯤꯕꯤꯌꯨ꯫ ꯃꯍꯥꯛ ꯇꯥꯏꯕꯪꯄꯥꯟ ꯑꯁꯤꯗ ꯀꯔꯤꯒꯨꯝꯕ ꯍꯤꯡꯂꯝꯕ ꯊꯣꯛꯂꯕꯗꯤ ꯃꯍꯥꯛ ꯁꯣꯏꯗꯅ ꯍꯜꯂꯛꯈꯤꯒꯅꯤꯌꯦ꯫ ꯃꯐꯝ ꯑꯁꯤꯗ ꯁꯣꯏꯗꯅ ꯍꯜꯂꯛꯈꯤꯒꯅꯤ, ꯑꯩꯅ ꯈꯪꯉꯦ꯫ ꯃꯍꯥꯛ ꯑꯩꯕꯨ ꯃꯤꯅꯝꯂꯣꯏ꯫ ꯀꯩꯗꯧꯅꯨꯡꯗ ꯃꯍꯥꯛꯅ ꯑꯩꯕꯨ ꯃꯤꯅꯝꯂꯣꯏ꯫ ꯑꯩ ꯈꯪꯉꯦ꯫ ꯃꯍꯥꯛ ꯁꯣꯏꯗꯅ ꯍꯜꯂꯛꯈꯤꯅꯤ, ꯁꯣꯏꯗꯅ ꯍꯜꯂꯛꯈꯤꯒꯅꯤ꯫ ꯏꯃꯧ ꯏꯕꯦꯝꯃ, ꯑꯩꯈꯣꯏ ꯃꯥꯕꯨ ꯐꯪꯅꯅꯕ ꯌꯥꯝꯅ ꯀꯟꯅ ꯍꯣꯠꯅꯔꯤ꯫ ꯇꯉꯥꯏ ꯐꯗ꯭ꯔꯕꯗꯤ ꯃꯥꯅ ꯆꯠꯈꯤꯕ ꯕꯦꯡꯛ, ꯑꯗꯨꯒ ꯃꯥꯒꯤ ꯃꯃꯥꯟꯅꯕ ꯄ꯭ꯔꯅꯥꯕ ꯍꯥꯏꯕ꯭ꯔꯥ ꯀꯔꯤꯅꯣ, ꯕꯦꯡꯛ ꯑꯗꯨꯗ ꯆꯠꯂꯒ ꯀꯔꯤꯅꯣ ꯀꯔꯤꯅꯣ ꯅꯅꯥꯎ ꯅꯨꯄꯥꯕꯨ ꯊꯤꯍꯟꯕ ꯇꯥꯔꯦꯗꯅ꯫ ꯄꯨꯝꯅꯃꯛ ꯌꯦꯡꯕ ꯇꯥꯔꯦ꯫ ꯃꯥꯅ ꯂꯣꯠꯀꯦ ꯍꯥꯏꯔꯕꯁꯨ ꯀꯗꯥꯏꯋꯥꯏꯗ ꯂꯣꯠꯀꯗꯧꯔꯤꯕꯅꯣ? ꯅꯠꯇ꯭ꯔꯒ ꯃꯍꯥꯛꯅ ꯀꯗꯥꯏ ꯀꯗꯥꯏ ꯆꯠꯂꯝꯒꯗꯧꯕ꯭ꯔꯥ ꯍꯥꯏꯕꯗꯨ ꯊꯤꯔꯦ ꯍꯥꯏꯔꯒ ꯃꯥꯒꯤ ꯈꯣꯡꯒꯨꯜ ꯂꯤꯅꯅꯕ ꯍꯣꯠꯅꯕ ꯇꯥꯕꯅꯤꯗꯅ꯫ ꯏꯕꯦꯝꯃ, ꯅꯄꯥꯕꯨꯡꯅ ꯍꯥꯏꯔꯤꯕꯁꯤ ꯑꯩꯈꯣꯏꯒꯤꯁꯨꯅꯦ ꯏꯆꯥꯅꯤ꯫ ꯑꯩꯈꯣꯏꯒꯤꯅꯦ ꯊꯃꯣꯏ ꯃꯆꯦꯠ ꯑꯃ ꯀꯦꯟꯕꯗꯧꯅ ꯇꯧꯔꯤꯕꯅꯤ꯫ ꯃꯥꯅ ꯆꯠꯈꯤꯕꯗꯣ ꯑꯩꯅ ꯏꯁꯥꯁꯦ ꯇꯌꯥꯡ ꯇꯌꯥꯡꯉꯤ꯫ ꯑꯩꯅ ꯃꯥ ꯍꯜꯂꯛꯇ꯭ꯔꯤ ꯐꯥꯎꯕꯗ ꯋꯥꯈꯜꯁꯦ ꯂꯩꯇꯥꯔꯣꯏꯅ ꯏꯃꯥꯅ ꯍꯥꯏꯗ꯭ꯔꯣ? ꯇꯧꯔꯦꯗꯅ, ꯑꯩꯅ ꯈꯟꯈꯤꯕꯗꯃꯛ ꯇꯧꯔꯦ ꯍꯥꯏꯕ꯫ ꯁꯦꯟꯐꯝꯁꯤꯡ ꯑꯗꯨ ꯄꯨꯔꯛꯄꯗ ꯃꯤꯅ ꯃꯥꯕꯨ ꯂꯝꯃꯈꯥꯡꯗꯒꯤ ꯐꯥꯕꯤꯈ꯭ꯔꯕ꯭ꯔꯥ? ꯅꯠꯇ꯭ꯔꯒꯅ ꯃꯉꯣꯟꯗ ꯅꯝꯊꯥꯛ ꯇꯧꯗꯅ ꯃꯥꯕꯨ ꯁꯦꯜꯗꯨ ꯄꯤꯗꯅ ꯐꯥꯖꯤꯟ ꯄꯨꯟꯁꯤꯟꯗꯅ ꯊꯝꯂꯕ꯭ꯔꯥ? ꯅꯠꯇ꯭ꯔꯒꯅ ꯃꯍꯥꯛ ꯁꯦꯜ ꯑꯗꯨ ꯄꯨꯔꯒ ꯃꯐꯝ ꯑꯃꯗ ꯑꯩꯈꯣꯏꯗꯒꯤ ꯂꯥꯞꯊꯣꯛꯅꯤꯡꯕꯗꯒꯤ? ꯅꯠꯇꯦ ꯏꯃꯥ, ꯃꯥꯅ ꯏꯃꯥꯕꯨꯁꯨ ꯌꯥꯝꯅ ꯈꯟꯖꯕꯅꯤ, ꯄꯥꯕꯨꯡꯕꯨꯁꯨ ꯌꯥꯝꯅ ꯈꯟꯖꯩ꯫ ꯃꯥꯒꯤ ꯃꯅꯥꯎ ꯗꯦꯕꯤꯠꯄꯨꯁꯨ ꯃꯥꯅ ꯌꯥꯝ ꯈꯟꯖꯕꯅꯤ꯫ ꯀꯩꯗꯧꯅꯨꯡꯗ ꯏꯃꯨꯡ ꯑꯁꯤꯒꯤ ꯂꯩꯔꯤꯕ ꯃꯤ ꯄꯨꯝꯅꯃꯛ ꯊꯥꯗꯣꯛꯇꯨꯅ ꯆꯠꯄ ꯍꯥꯏꯕꯗꯨꯗꯤ ꯀꯩꯗꯧꯅꯨꯡꯗ ꯑꯣꯏꯔꯣꯏ ꯏꯃꯥ꯫ ꯏꯃꯥ, ꯃꯥ ꯁꯣꯏꯗꯅꯃꯛꯀꯤ ꯈꯨꯗꯣꯡꯊꯤꯕ ꯇꯥꯕ ꯑꯣꯏꯔꯝꯒꯅꯤ ꯏꯃꯥ꯫ ꯄꯨꯂꯤꯁꯅ ꯃꯥꯒꯤꯗꯃꯛꯇ ꯈꯣꯡꯒꯨꯜ ꯂꯤꯕꯤꯔꯒ ꯃꯍꯥꯛ ꯀꯗꯥꯏꯗ ꯂꯩꯔꯤꯕꯒꯦ ꯍꯥꯏꯕꯗꯨ ꯀꯣꯏꯊꯤ ꯊꯤꯕꯅ ꯈ꯭ꯋꯥꯏꯗꯒꯤ ꯐꯒꯅꯤꯌꯦ ꯏꯃꯥ꯫ ꯏꯃꯥ, ꯑꯩꯅ ꯈꯪꯉꯤ, ꯅꯍꯥꯛꯀꯤ ꯅꯆꯥꯅꯨꯄꯥ ꯃꯍꯥꯛ ꯑꯁꯨꯝꯅ ꯀꯩꯗꯧꯉꯩꯗ ꯃꯤꯅꯝꯃꯣꯏꯌꯦ꯫ ꯑꯗꯨꯕꯨꯗꯤ ꯈꯪꯉꯤꯅꯦ ꯏꯕꯦꯝꯃ, ꯑꯩꯅ ꯏꯆꯥꯒꯤ ꯃꯑꯣꯡ ꯂꯣꯏꯅ ꯈꯪꯉꯤꯅꯦ꯫ ꯑꯗꯨꯕꯨ ꯐꯠꯇꯕꯁꯨ ꯈꯟꯗꯕ ꯌꯥꯗꯦ, ꯑꯐꯕꯁꯨ ꯈꯟꯗꯕ ꯌꯥꯗꯦ꯫ ꯀꯔꯤꯒꯤꯗꯃꯛꯇ ꯃꯥꯅ ꯑꯗꯨꯛ ꯌꯥꯝꯂꯕ ꯁꯦꯟꯐꯝꯗꯨ ꯄꯨꯔꯒ ꯌꯨꯝꯗ ꯍꯜꯂꯛꯑꯣꯏꯗꯣꯔꯤꯕꯅꯣꯅꯦ? ꯃꯗꯨꯒꯤ ꯃꯔꯝ ꯇꯣꯉꯥꯟꯅ ꯂꯩꯐꯝ ꯊꯣꯛꯏ꯫ ꯄꯨꯝꯅꯃꯛꯁꯤꯡ ꯑꯗꯣ, ꯃꯣꯏ ꯄꯥꯕꯨꯡ, ꯀꯔꯤꯅꯣ ꯍꯧꯖꯤꯛ ꯇꯧꯒꯗꯧꯔꯤꯕꯁꯦ? ꯑꯩꯈꯣꯏꯅ ꯈꯟꯅꯒꯗꯧꯔꯤꯕꯁꯤ ꯀꯔꯤꯅꯣ? ꯃꯃꯥ, ꯅꯆꯥꯅꯨꯄꯥꯕꯨ ꯍꯧꯖꯤꯛ ꯇ꯭ꯔꯦꯟꯒꯤ ꯃꯥ ꯇꯤꯀꯦꯠ ꯀꯩ ꯀꯛꯇꯦ ꯍꯥꯏꯕꯗꯨꯒꯤ ꯈꯣꯡꯒꯨꯜ ꯑꯃ ꯂꯤꯈꯤꯁꯅꯨ꯫ ꯑꯗꯨꯒ ꯄꯨꯂꯤꯁꯁꯤꯡ ꯑꯗꯨꯒꯅꯦ, ꯀꯔꯤ ꯀꯔꯤ ꯇꯧꯕ ꯌꯥꯏ ꯍꯥꯏꯕꯗꯨ ꯌꯦꯡꯕ ꯇꯥꯔꯦꯗꯅ꯫ कौन है? कौन है? मुझे छोड़ दीजिए, मुझे छोड़ दीजिए। आप लोग मुझे यहाँ क्यों पकड़ के ले आया? मुझे छोड़ दीजिए, मुझे छोड़ दीजिए, मुझे जाने दीजिए। हाय, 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 चुप, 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 चुप। मुझे छोड़ दीजिए, मुझे घर जाने दीजिए। घर जाने दीजिए? हाँ? क्यों घर जाएगा? पुलिस को खबर करेगा? हाँ? हमारे पास आएगा। सारी जानकारी तुम्हारे पास है? हाँ? पुलिस को खबर करके हमको पकड़वाएगा क्या? नहीं, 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 मैं पुलिस को खबर नहीं करूंगा। जितना आप लोग लेना चाहते हैं, सब ले लीजिए। बस मेरे जान बख्श दीजिए, मेरे जान बख्श दीजिए। मुझे जाने दीजिए, मुझे जाने दीजिए ना। ऐ, चुप, चुप। जाने दीजिए, जाने दीजिए। अभी तक तुम्हें हमने नहीं मारा है ना? अभी तुम्हारी जान बख्श रहा है हमने, ठीक है? जितना तुम जीना चाहता है, तो इस कमरे के अंदर में कुछ काम करना पड़ेगा। नहीं, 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 मैं क्या काम करेगा? इस कमरे के अंदर में मुझे क्या काम करना पड़ेगा? नहीं, नहीं, मुझे जाने दीजिए, मुझे जाने दीजिए। मैं पुलिस को खबर नहीं करूंगा। मैं कुछ भी नहीं कहूंगा, मैं कुछ भी नहीं कहूंगा। मेरी जान बख्श दे, मुझे जाने दीजिए। मरना चाहता है? तुम मरना चाहते हैं? छोड़ दो, छोड़, मुझे बात करने दो, हम बात करेंगे। हाँ, भाई साहब। बोलिए, बोलिए भाई। सुन लीजिए। हाँ, मैं सुन रहा हूँ। देखिए, आप मणिपुरी है क्या? हाँ, मैं मणिपुरी हूँ, लेकिन हम असम में रहने वाला हूँ। इस जगह में हम रहता है। हम डिब्रूगढ़ में हमारा घर है। अरे भाई, कितना झूठ बोलते हो? डिब्रूगढ़ में घर है और यहाँ क्या करने आया है? मुझे कुछ पैसा निकालना था, जो आप लोगों ने लिया था। ए, पैसे की बात छोड़ दो। आप हमारी बात पूरी तरह सुन लीजिए। आप जितना यहाँ रहना चाहते हैं, रह सकते हैं। हम आपको कुछ तकलीफ नहीं दूंगा, लेकिन आप इस कमरे के अंदर में देखिए, कुछ काम करना पड़ेगा। मुझे क्या काम करना पड़ेगा? मुझे जाने दीजिए ना। मेरा घर में बीवी है, माँ है, भाई है, पिताजी है। मुझे छोड़ दीजिए। मैं कुछ भी नहीं कहूँगा। मैं पुलिस को खबर भी नहीं करूँगा। अरे यार, तुम इतना तकलीफ क्यों लेते हो, हाँ? देखो, ये बंदा गुस्सा हो जाएगा तो फिर तुम्हारे गले को दबाएगा, ठीक है? तो हम दूसरी बार आपको बचा नहीं पाएगा, इसलिए मेरा बात ध्यान से सुन लो। आपको जीना है तो यहाँ कुछ काम करना पड़ेगा। हम काम बदल बदल के तुमको सौंप लूँगा और ये काम आपको करना पड़ेगा। और ध्यान से सुन लीजिए, काम नहीं तो खाना नहीं, काम नहीं तो पानी नहीं, ठीक है? इससे ज़्यादा हम तुम्हारी मदद कर नहीं सकता, नहीं तो आपको ऊपर भेजना पड़ेगा। नहीं, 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 मेरा गलती क्या है सर? बोल दीजिए, मेरा गलती क्या है? मेरा जितना पैसा है आप लोग ले लिया, सब ले लिया, तो मेरी जान को बख्शना चाहिए ना। मेरे पैसा आप लोग लिया है, मुझे छोड़ दीजिए ना, कोई तकलीफ आप लोग को नहीं दूंगा। ए, इसीलिए तो हम कहता है, तुम्हारे गले को दबाऊं क्या? हाँ? पैसे दिया है, पैसे दिया नहीं, पैसे हमने लिया, जबरदस्त लिया तुमसे, हाँ? तो पुलिस को खबर करेगा तो हमको मुसीबत में पड़ जाएगा, इसीलिए तुम्हें मारना जरूरी है। लेकिन तुमने हमको कुछ 50 लाख दिया है, ठीक है? इसके बदले में तेरे जान कुछ दिनों के लिए यहाँ काम करवा के थोड़ा जीने देगा। इसके बाद थोड़ा थोड़ा, थोड़ा थोड़ा करके तुमको मरवाएगा। नहीं, नहीं, मुझे यहाँ से छोड़ दीजिए, मेरा जान बख्श दीजिए। मुझे काम नहीं करना है यहाँ, मुझे काम नहीं करना है, मुझे घर जाना है, मुझे घर जाना है, मुझे छोड़ दो। ꯑꯩꯕꯨ ꯀꯔꯤꯒꯤꯗꯃꯛꯇ ꯑꯃꯝꯕ ꯀꯥ ꯑꯁꯤꯗ ꯊꯝꯂꯤꯕ? ꯑꯩꯕꯨ ꯀꯥ ꯑꯁꯤꯗ ꯃꯈꯣꯏꯅ ꯊꯕꯛ ꯁꯨꯔꯒ ꯑꯩꯕꯨ ꯍꯤꯡꯍꯟꯒꯅꯤ ꯍꯥꯏꯔꯤ꯫ ꯑꯩꯒꯤ ꯂꯨꯄꯥ ꯂꯥꯈ 50 ꯑꯗꯨꯗꯤ ꯃꯈꯣꯏꯅ ꯅꯝꯗꯨꯅ ꯂꯧꯈ꯭ꯔꯦ꯫ ꯑꯗꯨꯒ ꯑꯩꯕꯨ ꯃꯐꯝ ꯑꯁꯤꯗ ꯐꯥꯖꯤꯟꯗꯨꯅ ꯊꯝꯂꯤ꯫ ꯃꯐꯝ ꯑꯁꯤ ꯀꯗꯥꯏꯗꯅꯣ ꯍꯥꯏꯕꯁꯨ ꯈꯪꯗꯦ꯫ ꯑꯩꯕꯨ ꯃꯤꯠ ꯄꯨꯟꯁꯤꯟꯗꯨꯅ ꯃꯐꯝ ꯑꯁꯤꯗ ꯄꯨꯔꯛꯂꯒ ꯑꯩꯕꯨ ꯃꯐꯝ ꯑꯁꯤꯗ ꯂꯥꯟꯐꯥ ꯑꯃꯒꯨꯝ, ꯕꯣꯟꯗꯤ ꯑꯃꯒꯨꯝ ꯈꯨꯔꯕ ꯀꯥꯈꯨ ꯑꯁꯤꯗ ꯊꯝꯂꯤ꯫ ꯑꯗꯨꯒ ꯑꯩꯕꯨ ꯍꯤꯡꯅꯕꯒꯤꯗꯃꯛ ꯏꯁꯤꯡ ꯄꯤꯒꯅꯤ, ꯆꯥꯛ ꯄꯤꯒꯅꯤ, ꯊꯕꯛ ꯁꯨꯒꯗꯕꯅꯤ꯫ ꯀꯔꯤꯒꯨꯝꯕ ꯊꯕꯛ ꯁꯨꯗ꯭ꯔꯕꯗꯤ ꯆꯥꯛ ꯄꯤꯔꯣꯏ, ꯏꯁꯤꯡ ꯄꯤꯊꯛꯂꯣꯏ ꯍꯥꯏꯔꯤ꯫ ꯅꯠꯇ꯭ꯔꯒꯅ ꯑꯩꯕꯨ ꯍꯥꯠꯀꯅꯤ꯫ ꯃꯈꯣꯏꯅ ꯈꯜꯂꯤꯕꯁꯤ ꯀꯔꯤꯅꯣ? ꯃꯈꯣꯏꯅ ꯈꯜꯂꯤꯕꯁꯤꯕꯨ ꯀꯔꯤꯅꯣ? ꯃꯝꯇꯥ, ꯅꯪ ꯑꯩꯕꯨ ꯁꯣꯏꯗꯅ ꯋꯥꯔꯧꯔꯝꯒꯅꯤ꯫ ꯑꯩꯅ ꯅꯪꯕꯨ ꯃꯤꯅꯝꯂꯦ ꯍꯥꯏꯗꯨꯅ ꯅꯪ ꯁꯣꯏꯗꯅ ꯋꯥꯔꯧꯔꯝꯒꯅꯤ꯫ ꯍꯧꯖꯤꯛꯇꯤ ꯑꯩ ꯅꯈꯣꯏꯒ ꯄꯥꯎ ꯐꯥꯎꯅꯅꯕꯁꯨ ꯀꯔꯤꯁꯨ ꯂꯩꯇ꯭ꯔꯦ꯫ ꯏꯃꯥ, ꯄꯥꯕꯨꯡ, ꯗꯦꯕꯤꯠ, ꯑꯩ ꯑꯋꯥꯕꯗ ꯇꯥꯔꯦ꯫ ꯑꯩꯅ ꯃꯇꯧ ꯀꯔꯝꯅ ꯅꯈꯣꯏꯗ ꯑꯩ ꯑꯋꯥꯕ ꯇꯥꯔꯦ ꯍꯥꯏꯗꯨꯅ ꯍꯥꯏꯒꯅꯤ? ꯉꯁꯤꯗꯤ ꯑꯩꯅ ꯋꯥꯅ ꯆꯍꯤ 15 ꯇꯨꯡꯁꯤꯜꯂꯛꯄ ꯁꯦꯜ ꯀꯥꯏꯊꯣꯛꯇꯨꯅ ꯑꯩꯒꯤ ꯑꯅꯧꯕ ꯄꯨꯟꯁꯤꯒꯤ ꯈꯣꯡꯊꯥꯡ ꯑꯃ ꯍꯧꯔꯒꯅꯤ ꯍꯥꯏꯗꯨꯅ ꯈꯟꯖꯈꯤꯕ, ꯑꯩꯅ ꯁꯥꯒꯠꯆꯈꯤꯕ ꯑꯩꯒꯤ ꯃꯪꯂꯥꯟ ꯄꯨꯝꯅꯃꯛꯇꯨ ꯉꯁꯤꯗꯤ ꯑꯔꯦꯝꯕꯗ ꯇꯥꯔꯦ꯫ ꯉꯁꯤꯗꯤ ꯂꯧꯅꯝ ꯇꯧꯕꯤꯗꯨꯅ ꯑꯩꯕꯨ ꯃꯐꯝ ꯑꯁꯤꯗ, ꯅꯈꯣꯏꯅ ꯈꯪꯗ꯭ꯔꯕ ꯃꯐꯝ ꯑꯃꯗ, ꯀꯅꯥꯁꯨ ꯈꯪꯗ꯭ꯔꯕ ꯑꯃꯝꯕ ꯀꯥ ꯑꯁꯤꯗ, ꯁꯨꯞꯅꯇꯒꯤ ꯃꯄꯥꯟꯗꯒꯤ ꯊꯣꯡꯅꯥꯎ ꯃꯆꯥ ꯑꯁꯤꯗꯒꯤ ꯆꯪꯂꯛꯂꯤꯕ ꯃꯉꯥꯜ ꯑꯁꯤꯅ ꯑꯌꯨꯛꯇ ꯑꯃꯨꯛ ꯎꯕꯗꯒꯤꯅ ꯅꯨꯃꯤꯗꯥꯡ ꯋꯥꯏꯔꯝ ꯐꯥꯎꯕ ꯃꯄꯥꯟꯗ ꯈꯣꯡꯂꯤꯕ ꯎꯆꯦꯛ ꯋꯥꯌꯥꯒꯤ ꯃꯈꯣꯜ ꯈꯔ ꯇꯥꯕ ꯅꯠꯇꯅ ꯃꯄꯥꯟꯒꯤ ꯑꯉꯥꯟꯕ ꯃꯤꯠꯁꯤꯅ ꯎꯗ꯭ꯔꯦ꯫ ꯃꯐꯝ ꯑꯁꯤꯗ ꯊꯣꯡ ꯂꯣꯟꯁꯤꯟꯗꯨꯅ ꯑꯩꯕꯨ ꯃꯈꯣꯏꯅ ꯐꯥꯖꯤꯟꯗꯨꯅ ꯊꯝꯂꯤ ꯍꯥꯏꯕꯁꯤ ꯅꯈꯣꯏꯅ ꯈꯪꯗꯕꯅꯤꯅ, ꯅꯈꯣꯏꯅ ꯑꯩꯕꯨ ꯂꯥꯟꯅ ꯁꯣꯏꯗꯅ ꯂꯧꯔꯝꯂꯒꯅꯤꯗ꯫ ꯅꯈꯣꯏꯅ ꯑꯩꯕꯨ, ꯑꯩ ꯂꯣꯠꯄ ꯅꯠꯇꯦ, ꯑꯩ ꯂꯣꯠꯄ ꯅꯠꯇꯦ꯫ ꯑꯩ ꯅꯝꯗꯨꯅ ꯐꯥꯖꯤꯟꯗꯨꯅ ꯃꯐꯝ ꯑꯁꯤꯗ ꯁꯛꯈꯪꯗꯕꯁꯤꯡ ꯑꯁꯤꯅ ꯊꯝꯂꯤ꯫ ꯃꯈꯣꯏ ꯀꯅꯥꯅꯣ ꯍꯥꯏꯕꯁꯨ ꯈꯪꯗꯦ꯫ ꯃꯈꯣꯏ ꯑꯩꯕꯨ ꯃꯐꯝ ꯑꯁꯤꯗ ꯍꯥꯠꯀꯅꯤ, ꯇꯨꯞꯀꯅꯤ ꯍꯥꯏꯗꯨꯅ ꯊꯝꯂꯤ꯫ ꯃꯈꯣꯏꯅ ꯍꯥꯏꯕ ꯌꯥꯗ꯭ꯔꯒꯅ ꯑꯩꯉꯣꯟꯗ ꯆꯥꯛ ꯄꯤꯖꯔꯣꯏ, ꯏꯁꯤꯡ ꯄꯤꯊꯛꯂꯣꯏ ꯍꯥꯏꯗꯨꯅ ꯃꯈꯣꯏꯅ ꯊꯝꯂꯤ꯫ ꯃꯈꯣꯏꯅ ꯉꯥꯏꯍꯥꯛ ꯂꯩꯇꯅ ꯆꯪꯁꯤꯜꯂꯛꯂꯒ ꯃꯈꯣꯏꯅ ꯍꯥꯏꯕ ꯌꯥꯗꯦ ꯍꯥꯏꯗꯨꯅ ꯃꯈꯣꯏꯅ ꯑꯩꯉꯣꯟꯗ ꯐꯨꯔꯤ, ꯆꯩꯔꯤ, ꯑꯩꯕꯨ ꯑꯣꯠꯂꯤ꯫ ꯃꯈꯣꯏꯒꯤ ꯀꯔꯤ ꯑꯅꯤꯡꯕ ꯑꯄꯥꯝꯕ ꯂꯩꯔꯤꯕ? ꯃꯈꯣꯏꯅ ꯑꯩꯒꯤ ꯏꯐꯝꯗꯒꯤ ꯀꯔꯤ ꯄꯥꯝꯂꯤꯕ? ꯃꯈꯣꯏꯅ ꯑꯄꯥꯝꯕ ꯁꯦꯜ ꯂꯧꯈ꯭ꯔꯕꯁꯨ ꯑꯩꯕꯨꯁꯨ ꯃꯈꯥ ꯇꯥꯅ ꯃꯈꯣꯏꯅ ꯑꯣꯠꯄ ꯄꯥꯝꯂꯤ꯫ ꯑꯩꯅ ꯄꯨꯂꯤꯁꯇ ꯆꯠꯂꯒ ꯃꯐꯝ ꯑꯁꯤ ꯇꯥꯛꯊꯣꯛꯈꯤꯒꯅꯤ꯫ ꯄꯨꯂꯤꯁꯇ ꯃꯈꯣꯏꯅ ꯇꯧꯈꯤꯕ ꯊꯕꯛꯁꯤꯡ ꯑꯁꯤ ꯍꯥꯏꯗꯣꯛꯂꯒ ꯃꯈꯣꯏꯕꯨ ꯐꯥꯍꯜꯂꯛꯀꯅꯤ ꯍꯥꯏꯗꯨꯅ ꯃꯈꯣꯏꯅ ꯀꯤꯔꯤ꯫ ꯃꯗꯨꯒꯤꯗꯃꯛ ꯃꯈꯣꯏꯅ ꯑꯩꯕꯨ ꯀꯩꯁꯨꯝꯁꯪꯒꯨꯝꯂꯕ ꯃꯐꯝ ꯑꯁꯤꯗ ꯑꯩꯕꯨ ꯐꯥꯖꯤꯟꯗꯨꯅ ꯊꯝꯂꯤ, ꯃꯝꯇꯥ꯫ ꯃꯝꯇꯥ꯫ ꯑꯁꯨꯝꯅ ꯕꯤꯁꯥꯜ ꯃꯁꯛ ꯈꯪꯗꯕ ꯃꯤꯑꯣꯏ ꯈꯔꯅ ꯐꯥꯖꯤꯟꯗꯨꯅ ꯃꯍꯥꯛꯀꯤ ꯁꯦꯟꯐꯝ ꯑꯗꯨ ꯂꯧꯈ꯭ꯔꯕ ꯃꯇꯨꯡꯗ ꯃꯍꯥꯛꯄꯨ ꯀꯥ ꯑꯃꯗ ꯄꯨꯟꯁꯤꯟꯗꯨꯅ ꯐꯥꯖꯤꯟꯗꯨꯅ ꯊꯝꯂꯝꯃꯤ꯫ ꯃꯈꯣꯏꯅ ꯍꯥꯏꯕ ꯌꯥꯗ꯭ꯔꯒ ꯃꯍꯥꯛꯄꯨ ꯉꯥꯏꯍꯥꯛ ꯂꯩꯇꯅ ꯑꯣꯠ ꯅꯩꯕ, ꯑꯗꯨꯒ ꯃꯐꯝ ꯑꯗꯨꯗ ꯃꯍꯥꯛꯅ ꯊꯕꯛ ꯈꯔ ꯁꯨꯒꯗꯕꯅꯤ ꯍꯥꯏꯗꯨꯅ ꯄꯤꯔꯝꯃꯤ꯫ ꯊꯕꯛꯁꯤꯡ ꯑꯁꯤ ꯁꯨꯗꯕ ꯇꯥꯔꯒꯗꯤ ꯃꯍꯥꯛ ꯆꯥꯛ ꯑꯃꯗꯤ ꯏꯁꯤꯡ ꯄꯤꯖꯔꯣꯏ ꯍꯥꯏꯔꯝꯃꯤ꯫ ꯃꯍꯥꯛꯄꯨ ꯊꯥꯗꯣꯛꯄꯤꯌꯨ ꯍꯥꯏꯗꯨꯅ ꯕꯤꯁꯥꯜꯅ ꯌꯥꯝꯅ ꯀꯟꯅ ꯍꯥꯏꯖꯕ ꯃꯇꯝꯗ ꯃꯐꯝ ꯑꯗꯨꯗꯒꯤ ꯆꯠꯈ꯭ꯔ ꯃꯇꯨꯡꯗ ꯄꯨꯂꯤꯁꯇ ꯇꯥꯛꯊꯣꯛꯈꯤꯒꯅꯤ, ꯑꯗꯨꯒ ꯃꯈꯣꯏꯒꯤ ꯂꯩꯐꯝ ꯑꯁꯤꯗ ꯄꯨꯂꯤꯁ ꯄꯨꯗꯨꯅ ꯂꯥꯛꯀꯅꯤ, ꯃꯗꯨꯅ ꯃꯈꯣꯏꯗ ꯍꯦꯟꯅ ꯈꯨꯗꯣꯡ ꯊꯤꯔꯛꯀꯅꯤ ꯍꯥꯏꯗꯨꯅ ꯂꯨꯄꯥ ꯂꯥꯈ 50 ꯃꯍꯥꯛꯅ ꯄꯤꯕꯤꯕ ꯑꯗꯨꯒꯤꯗꯃꯛꯇ ꯃꯍꯥꯛꯀꯤ ꯄꯨꯟꯁꯤꯕꯨ ꯀꯟꯕꯤꯔꯤꯕꯅꯤ ꯍꯥꯏꯗꯨꯅ ꯃꯈꯣꯏꯅ ꯃꯉꯣꯟꯗ ꯀꯔꯦꯝ ꯀꯊꯥꯏꯅꯗꯨꯅ ꯂꯛꯅꯗꯨꯅ ꯍꯥꯏꯔꯝꯃꯤ꯫ ꯀꯔꯤꯒꯨꯝꯕ ꯃꯇꯝꯗ ꯃꯈꯣꯏꯁꯤꯡ ꯑꯗꯨꯒꯤ ꯃꯔꯛꯇꯗꯤ ꯑꯃꯅ ꯃꯈꯧꯔꯤ ꯃꯦꯠꯇꯨꯅ ꯃꯥꯕꯨ ꯐꯨꯕ ꯆꯩꯕ ꯀꯌꯥ ꯑꯣꯠ ꯅꯩꯕꯁꯨ ꯆꯠꯊꯈꯤꯔꯝꯃꯤ꯫ ꯈꯨꯔꯕ ꯀꯥ ꯑꯗꯨꯒꯤ ꯃꯅꯨꯡꯗꯨꯗ ꯅꯨꯃꯤꯠ ꯀꯌꯥꯅꯤ ꯕꯤꯁꯥꯜꯅ ꯂꯩꯒꯗꯧꯔꯤꯕ? ꯃꯐꯝ ꯑꯗꯨꯗ ꯃꯍꯥꯛꯄꯨ ꯐꯥꯖꯤꯟꯗꯨꯅ ꯊꯝꯂꯤꯕꯅ ꯀꯔꯤꯒꯤ? ꯇꯁꯦꯡꯅꯃꯛ ꯄꯨꯂꯤꯁꯇ ꯇꯥꯛꯊꯣꯛꯈꯤꯅꯤ ꯍꯥꯏꯗꯨꯅ ꯀꯤꯕꯒꯤꯗꯃꯛꯇꯔꯥ? ꯑꯗꯨꯒ ꯃꯇꯧ ꯀꯔꯝꯅ ꯑꯗꯨꯛ ꯌꯥꯝꯂꯕ ꯁꯦꯟꯐꯝꯁꯤꯡ ꯑꯗꯨ ꯏꯔꯥꯏ ꯂꯥꯏꯅ ꯂꯧꯈꯤꯕ? ꯇꯁꯦꯡꯅꯃꯛ ꯕꯤꯁꯥꯜꯅ ꯄꯪꯕꯗꯒꯤꯔꯥ? ꯅꯠꯇ꯭ꯔꯒ ꯃꯍꯥꯛꯅ ꯀꯔꯤ ꯑꯁꯣꯏꯕ ꯂꯩꯕꯗꯒꯤꯅꯣ? ꯃꯁꯤ ꯄꯨꯝꯅꯃꯛꯁꯤꯡ ꯑꯁꯤ ꯀꯔꯤꯒꯨꯝꯕ ꯑꯃꯠꯇ ꯈꯪꯂꯝꯗꯦ꯫ ꯑꯗꯨꯕꯨ ꯏꯃꯨꯡ ꯃꯅꯨꯡꯗꯗꯤ ꯃꯍꯥꯛ ꯍꯜꯂꯛꯇꯕꯗꯨꯅ ꯍꯦꯟꯅ ꯆꯤꯡꯅꯕ ꯐꯥꯎꯔꯝꯃꯤ꯫ ꯂꯨꯄꯥ ꯂꯥꯈ 50 ꯄꯨꯗꯨꯅ ꯃꯍꯥꯛ ꯑꯇꯣꯞꯄ ꯃꯐꯝ ꯑꯃꯗ ꯅꯨꯄꯤ ꯑꯃ ꯄꯨꯗꯨꯅ ꯆꯠꯈ꯭ꯔꯕ꯭ꯔꯥ? ꯑꯅꯧꯕ ꯃꯍꯥꯛꯀꯤ ꯇꯥꯏꯕꯪꯄꯥꯜ ꯑꯃꯗ ꯂꯩꯈ꯭ꯔꯕ꯭ꯔꯥ ꯍꯥꯏꯗꯨꯅ ꯏꯃꯨꯡ ꯃꯅꯨꯡꯒꯤ ꯃꯤꯑꯣꯏꯁꯤꯡꯅ ꯆꯤꯡꯅꯕ ꯅꯣꯡꯃ ꯅꯣꯡꯃꯒꯤ ꯍꯦꯟꯒꯠꯂꯛꯈ꯭ꯔꯦ꯫ ꯃꯐꯝ ꯑꯗꯨꯗ ꯂꯩꯕ ꯄꯨꯂꯤꯁꯇ ꯀꯝꯄ꯭ꯂꯦꯟ ꯇꯧꯕ ꯃꯇꯝꯗꯁꯨ ꯃꯍꯥꯛꯀꯤ ꯈꯣꯡꯒꯨꯜ ꯂꯤꯕ ꯉꯝꯈꯤꯗꯦ ꯑꯃꯗꯤ ꯃꯍꯥꯛꯀꯤ ꯐꯣꯟ ꯁ꯭ꯋꯤꯆ ꯑꯣꯐ ꯇꯧꯗꯨꯅ ꯂꯩꯈꯤꯕꯗꯨꯅ ꯃꯍꯥꯛꯀꯤ ꯂꯥꯁ ꯂꯣꯀꯦꯁꯟ ꯑꯗꯨ ꯆꯝꯄꯥꯔꯃꯨꯛ ꯍꯥꯏꯔꯤꯕ ꯃꯐꯝ ꯑꯗꯨꯗ ꯂꯣꯀꯦꯁꯟ ꯑꯣꯏꯈꯤꯕ ꯅꯠꯇꯅ ꯑꯇꯣꯞꯄ ꯃꯐꯝ ꯑꯃꯠꯇꯗ ꯂꯣꯀꯦꯁꯟ ꯑꯣꯏꯈꯤꯗꯦ꯫ ꯇꯁꯦꯡꯅ ꯃꯍꯥꯛ ꯆꯝꯄꯥꯔꯃꯨꯛ ꯍꯥꯏꯔꯤꯕ ꯃꯐꯝꯗ ꯂꯥꯛꯈꯤ꯫ ꯑꯗꯨ ꯑꯣꯏꯔꯕꯗꯤ ꯃꯇꯧ ꯀꯔꯝꯅ ꯃꯍꯥꯛꯀꯤ ꯁꯦꯟꯐꯝꯁꯤꯡ ꯑꯁꯤ ꯂꯧꯈ꯭ꯔꯤꯕ? ꯃꯍꯥꯛꯅ ꯀꯔꯤ ꯁꯣꯏꯈꯤꯕꯗꯒꯤ ꯁꯦꯟꯐꯝꯁꯤꯡ ꯑꯗꯨ ꯏꯔꯥꯏ ꯂꯥꯏꯅ ꯂꯧꯈꯤꯕ? ꯃꯈꯥ ꯇꯥꯔꯛꯄꯗ ꯃꯍꯥꯛꯀꯤ ꯄꯨꯟꯁꯤ ꯀꯔꯤ ꯑꯣꯏꯒꯗꯧꯔꯤ? ꯂꯨꯄꯥ ꯂꯥꯈ 50 ꯂꯧꯈ꯭ꯔꯕꯅꯤꯅ ꯃꯐꯝ ꯑꯗꯨꯗ ꯃꯍꯥꯛꯄꯨ ꯀꯌꯥꯝ ꯀꯨꯏꯅ ꯃꯈꯣꯏꯅ ꯅꯝꯁꯤꯟꯗꯨꯅ ꯊꯝꯒꯗꯧꯔꯤ? ꯃꯍꯥꯛꯄꯨ ꯍꯦꯟꯅ ꯀꯨꯏꯅ ꯐꯥꯖꯤꯟꯗꯨꯅ ꯃꯐꯝ ꯑꯗꯨꯗ ꯊꯝꯕ ꯍꯥꯏꯕꯁꯤ ꯀꯔꯤꯒꯨꯝꯕ ꯄꯨꯂꯤꯁꯅ ꯈꯪꯈ꯭ꯔꯕ ꯅꯠꯇ꯭ꯔꯒ ꯀꯅꯥꯒꯨꯝꯕꯅ ꯆꯤꯡꯅꯈ꯭ꯔꯕꯗꯤ ꯐꯥꯔꯤꯕ ꯃꯤꯑꯣꯏꯁꯤꯡ ꯑꯗꯨꯅ ꯃꯈꯣꯏꯗ ꯍꯦꯟꯅ ꯈꯨꯗꯣꯡꯊꯤꯕ ꯊꯣꯛꯂꯛꯀꯗꯧꯔꯤꯕꯅꯤ ꯍꯥꯏꯕꯁꯤ ꯃꯁꯥ ꯃꯁꯥꯅ ꯈꯪꯂꯤꯕꯅꯤ꯫ ꯑꯗꯨ ꯑꯣꯏꯔꯕꯗꯤ ꯃꯐꯝ ꯑꯗꯨꯗ ꯃꯍꯥꯛ ꯍꯤꯡꯅ ꯊꯝꯒꯗꯧꯔꯤꯕ꯭ꯔꯥ, ꯃꯍꯥꯛꯄꯨ ꯍꯥꯠꯇꯣꯛꯀꯗꯧꯔꯤꯕ꯭ꯔꯥ? ꯑꯃꯔꯣꯝꯗꯅ ꯏꯃꯨꯡ ꯃꯅꯨꯡꯅ ꯃꯍꯥꯛꯀꯤ ꯈꯣꯡꯒꯨꯜ ꯂꯤꯔꯛꯄꯗ ꯐꯪꯖꯤꯜꯂꯛꯇꯕꯗꯒꯤ ꯑꯃꯨꯛ ꯍꯟꯅ ꯌꯨꯝꯗ ꯂꯥꯛꯀꯅꯤ ꯍꯥꯏꯕꯒꯤ ꯊꯥꯖꯕꯗꯨ ꯅꯣꯡꯃ ꯅꯣꯡꯃꯒꯤ ꯃꯥꯡꯕ ꯍꯦꯟꯖꯤꯜꯂꯛꯈꯤꯔꯝꯃꯤ꯫ ꯃꯍꯥꯛꯀꯤ ꯂꯣꯏꯅꯕꯤꯅ ꯀꯞꯇꯨꯅ ꯃꯍꯥꯛ ꯁꯣꯏꯗꯅ ꯅꯣꯡꯃ ꯍꯜꯂꯛꯈꯤꯅꯤ ꯍꯥꯏꯗꯨꯅ ꯊꯥꯖꯅ ꯂꯩꯔꯤ꯫ ꯊꯤꯕ ꯌꯥꯕ ꯊꯤꯔꯦ, ꯃꯍꯥꯛꯀꯤ ꯈꯣꯡꯒꯨꯜ ꯂꯤꯕ ꯌꯥꯕ ꯂꯤꯔꯦ, ꯑꯗꯨꯕꯨ ꯄꯨꯂꯤꯁꯀꯤ ꯃꯥꯏꯀꯩꯗꯒꯤ ꯃꯍꯥꯛꯄꯨ ꯐꯪꯅꯅꯕ ꯍꯣꯠꯅꯕꯗꯤ ꯀꯔꯤꯒꯨꯝꯕ ꯑꯃꯠꯇ ꯉꯝꯈꯤꯗꯦ꯫ ꯑꯁꯨꯝꯅ ꯃꯇꯝ ꯍꯧꯖꯤꯟꯈꯤꯕꯗ ꯅꯨꯃꯤꯠ ꯃꯁꯤꯡ 29ꯅꯤ ꯍꯧꯈꯤꯔꯝꯃꯤ꯫ ꯏꯃꯨꯡ ꯃꯅꯨꯡꯅ ꯍꯦꯟꯅ ꯊꯋꯥꯏ ꯋꯥꯔꯝꯃꯤ꯫ ꯑꯗꯨꯕꯨ ꯃꯍꯥꯛꯀꯤ ꯈꯣꯡꯒꯨꯜ ꯂꯤꯕꯗꯗꯤ ꯏꯃꯨꯡ ꯃꯅꯨꯡꯅ ꯀꯔꯤꯒꯨꯝꯕ ꯑꯃꯠꯇ ꯉꯝꯈꯤꯗꯦ꯫ ꯃꯅꯥꯎꯅꯨꯄꯥꯅ ꯃꯍꯥꯛꯀꯤ ꯈꯣꯡꯒꯨꯜ ꯂꯤꯕ ꯌꯥꯕ ꯂꯤꯈꯤꯔꯝꯃꯤ, ꯑꯗꯨꯕꯨ ꯐꯪꯕ ꯂꯩꯈꯤꯗꯦ꯫ ꯊꯤꯕ ꯌꯥꯕ ꯊꯤꯔꯦ, ꯃꯍꯥꯛꯀꯤ ꯈꯣꯡꯒꯨꯜ ꯀꯔꯤꯒꯨꯝꯕ ꯃꯃꯤ ꯑꯃꯠꯇ ꯂꯩꯇ꯭ꯔꯦ꯫ ꯏꯔꯩꯄꯥꯛ ꯏꯔꯝꯗꯝꯁꯨ ꯅꯠꯇꯦ꯫ ꯑꯩꯅ ꯃꯐꯝ ꯑꯁꯤꯗ ꯂꯩꯔꯛꯈꯤꯕꯁꯤ ꯊꯕꯛ ꯇꯧꯗꯨꯅ ꯑꯩꯒꯤ ꯄꯨꯟꯁꯤ ꯇꯪꯈꯥꯏ ꯑꯃ ꯍꯦꯟꯅ ꯃꯐꯝ ꯑꯁꯤꯗ ꯍꯧꯈ꯭ꯔꯕꯅꯤ꯫ ꯏꯆꯥꯁꯤꯡ ꯑꯁꯤ ꯃꯐꯝ ꯑꯁꯤꯗ ꯄꯨꯝꯅꯃꯛ ꯆꯥꯎꯔꯛꯈꯤ꯫ ꯑꯗꯨꯕꯨ ꯑꯁꯤꯒꯨꯝꯕ ꯊꯧꯗꯣꯛ ꯋꯥꯊꯣꯛ ꯀꯌꯥ ꯇꯥꯈꯤ, ꯀꯌꯥ ꯎꯈꯤ, ꯀꯌꯥ ꯈꯪꯈꯤ꯫ ꯑꯗꯨꯕꯨ ꯑꯩꯒꯤ ꯏꯃꯨꯡꯃꯛꯇꯗ ꯁꯨꯝꯅ ꯊꯣꯛꯀꯅꯤ ꯍꯥꯏꯕꯗꯤ ꯑꯩ ꯅꯣꯡꯃꯇ ꯈꯜꯂꯨꯗꯦ꯫ ꯑꯩ ꯅꯣꯡꯃꯇꯁꯨ ꯃꯪꯂꯨꯗꯦ꯫ ꯕꯤꯁꯥꯜ, ꯅꯪ, ꯏꯄꯥꯅ ꯅꯪꯕꯨ ꯑꯃꯨꯛ ꯍꯟꯅ ꯎꯕ ꯐꯪꯂꯔꯣꯏꯗ꯭ꯔꯅꯦ? ꯌꯥꯝꯂꯕ ꯁꯦꯟꯐꯝ ꯑꯗꯨ ꯄꯨꯔꯒ ꯅꯪꯅ ꯀꯗꯥꯏꯗ ꯆꯠꯂꯤꯕꯅꯣ? ꯅꯠꯇ꯭ꯔꯒꯅ ꯁꯦꯟꯐꯝꯁꯤꯡ ꯑꯗꯨꯅ ꯃꯔꯝ ꯑꯣꯏꯗꯨꯅ ꯅꯪꯒꯤ ꯄꯨꯟꯁꯤ ꯇꯦꯟꯅꯅꯕꯒꯤ ꯃꯆꯥꯛ ꯑꯣꯏꯈ꯭ꯔꯕ꯭ꯔꯥ? ꯏꯄꯥꯅ ꯅꯪꯕꯨ ꯀꯗꯥꯏꯋꯥꯏꯗ ꯊꯤꯔꯨꯒꯗꯒꯦ? ꯏꯃꯧ ꯑꯁꯤꯒꯤ ꯃꯇꯧꯁꯤ ꯌꯦꯡꯕ ꯉꯝꯗ꯭ꯔꯦ꯫ ꯅꯃꯥꯁꯨ ꯅꯪꯒꯤ ꯋꯥꯈꯜꯅ ꯉꯥꯏꯍꯥꯛ ꯂꯩꯇꯅ ꯋꯥꯟꯊ ꯋꯥꯟꯊꯗꯨꯅ ꯃꯃꯣꯟꯇ ꯅꯣꯛꯇꯨꯅ ꯂꯩꯖꯔꯝꯕ ꯅꯪꯒꯤ ꯏꯃꯥ ꯑꯁꯤ ꯉꯁꯤꯗꯤ ꯑꯅꯥꯕ ꯍꯧꯗꯨꯅ ꯂꯩꯔꯦ꯫ ꯅꯅꯥꯎ ꯅꯨꯄꯥꯁꯨ ꯊꯕꯛ ꯆꯠꯐꯝ ꯈꯪꯗ꯭ꯔꯦ꯫ ꯅꯪꯒꯤ ꯈꯣꯡꯒꯨꯜ ꯂꯤꯅꯅꯕ ꯍꯣꯠꯅꯕꯗ ꯏꯄꯥꯅ ꯀꯔꯤ ꯇꯧꯒꯗꯕꯅꯣ? ꯏꯄꯥꯅ ꯅꯪꯒꯤ ꯈꯣꯡꯒꯨꯜ ꯂꯤꯅꯅꯕ ꯍꯣꯠꯅꯕꯗ ꯀꯔꯤ ꯇꯧꯒꯗꯕꯅꯣꯅꯦ, ꯕꯤꯁꯥꯜ? ꯅꯪꯕꯨ ꯍꯜꯂꯛꯂꯣ, ꯅꯪꯕꯨ ꯂꯥꯛꯂꯣ, ꯀꯗꯥꯏꯗ ꯂꯩꯔꯤꯕꯅꯣ ꯏꯄꯥꯒꯤ ꯏꯕꯨꯡꯉꯣ? ꯅꯪꯅ ꯀꯗꯥꯏꯗ ꯂꯩꯔꯤꯕꯅꯣ? ꯄꯥꯕꯨꯡ, ꯍꯛꯆꯥꯡꯗꯨ ꯌꯥꯝꯅ ꯁꯣꯛꯂꯅꯤ ꯄꯥꯕꯨꯡ꯫ ꯏꯃꯥꯁꯨ ꯆꯥꯛ ꯅꯤꯡꯊꯤ ꯅꯨꯡꯉꯥꯏꯅ ꯆꯥꯗ꯭ꯔꯦ꯫ ꯏꯇꯩꯃꯁꯨ ꯆꯥꯛ ꯅꯤꯡꯊꯤ ꯅꯨꯡꯉꯥꯏꯅ ꯆꯥꯗ꯭ꯔꯦ꯫ ꯑꯩꯈꯣꯏꯅ ꯍꯧꯖꯤꯛ ꯇꯧꯒꯗꯕꯁꯤ ꯀꯔꯤ? ꯑꯩꯈꯣꯏꯒꯤ ꯇꯥꯃꯣꯅ ꯍꯜꯂꯛꯄ ꯉꯥꯏꯕ ꯅꯠꯇꯅ ꯑꯩꯈꯣꯏ ꯀꯔꯤꯒꯨꯝꯕ ꯑꯃꯠꯇ ꯂꯩꯇ꯭ꯔꯦ꯫ ꯑꯩꯈꯣꯏ ꯊꯤꯕ ꯌꯥꯕ ꯊꯤꯔꯦ꯫ ꯍꯧꯖꯤꯛꯇꯤ ꯂꯝꯕꯤ ꯑꯃꯠꯇ ꯂꯩꯇ꯭ꯔꯦꯅꯦ, ꯄꯥꯕꯨꯡ꯫ ꯗꯦꯕꯤꯠ, ꯑꯩꯈꯣꯏ ꯅꯪꯒꯤ ꯇꯥꯃꯣꯆꯧ ꯉꯥꯏꯕ ꯇꯥꯕꯅꯤ꯫ ꯃꯍꯥꯛ ꯃꯤ ꯑꯃꯒꯤ ꯃꯐꯝꯗ ꯂꯥꯜꯂꯛꯄ ꯅꯠꯇꯦ꯫ ꯃꯍꯥꯛꯅ ꯉꯁꯤꯁꯨ ꯂꯥꯟꯗꯕ ꯑꯣꯏꯔꯕꯗꯤ ꯌꯨꯝꯗ ꯇꯦꯛꯇ ꯀꯥꯏꯗꯅ ꯍꯜꯂꯛꯈꯤꯒꯅꯤ꯫ ꯃꯍꯥꯛ ꯌꯨꯝꯗ ꯇꯦꯛꯇ ꯀꯥꯏꯗꯅ ꯍꯜꯂꯛꯈꯤꯒꯅꯤ꯫ ꯏꯃꯧ ꯑꯁꯤꯒꯤ ꯃꯇꯧ ꯌꯦꯡꯕ ꯉꯝꯗ꯭ꯔꯦ꯫ ꯅꯃꯥꯒꯤ ꯃꯇꯧꯁꯤ ꯌꯦꯡꯕ ꯉꯝꯗ꯭ꯔꯦ꯫ ꯄꯨꯝꯅꯃꯛ ꯑꯁꯤꯕꯨ ꯀꯔꯤꯅꯣ ꯍꯧꯖꯤꯛ ꯇꯧꯒꯗꯧꯔꯤꯕꯁꯦ? ꯀꯔꯤꯅꯣ ꯑꯩꯈꯣꯏꯅ ꯇꯧꯒꯗꯧꯔꯤꯕꯁꯤꯕꯣ? ꯍꯣꯏ, ꯍꯣꯏ, ꯍꯣꯏ꯫ उठो, उठो, उठो। ओए, उठो। क्या? ये मर गया क्या? नहीं लगता। हैं? कुछ खाया नहीं होगा। ओए, उठो, उठो, उठो। ओए, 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 उठो, उठो। मुझे मरने दीजिए ना। मैं मरना चाहता हूँ। मुझे मार दीजिए, मुझे मार दीजिए। मैं मरना चाहता हूँ। क्या? मरना चाहता है? ऐ, तुम जीना होगा, ठीक है? ये ले लो। ये पानी ले लो। और ये खाना खाओ। कल से काम फिर शुरू, नहीं तो। मुझे मार दीजिए, मुझे मार दीजिए, मैं जीना नहीं चाहता, मुझे मार दीजिए। ए, तुम्हें जीना होगा, कुछ दिन के लिए जीना होगा। कुछ दिन के बाद तुम्हें यहाँ से बाहर में रखूंगा, ठीक है? लेकिन यहाँ नहीं, कुछ दूर में। ꯋꯥꯔꯤ ꯑꯁꯤꯒꯤ ꯃꯈꯥ ꯍꯌꯦꯡ ꯑꯃꯨꯛ ꯇꯥꯕꯤꯔꯁꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯈꯨꯠ ꯐꯅꯕ꯫ ꯀꯟꯕꯤꯅꯕ꯫ Thank you, sir. Welcome. ꯄꯨꯊꯅꯕ, ꯀꯟꯕꯤꯅꯕ꯫ ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯄꯦꯟꯅ ꯄꯦꯟꯅ ꯌꯦꯡꯖꯔꯤ ꯅꯤꯡꯊꯤꯔꯕꯤ ꯆꯦꯡꯂꯧ ꯍꯦꯟꯕꯤ ꯁꯛꯇꯝꯇꯕꯨ ꯄꯦꯜꯂꯝꯃꯤ ꯐꯖꯕ ꯑꯏꯪꯕ ꯂꯤꯛꯂꯥꯅ ꯌꯩꯕꯗ꯫ ꯃꯄꯣꯛꯁꯤꯒꯤ ꯅꯠꯇꯦꯅꯦ ꯅꯨꯡꯁꯤꯕ, ꯂꯤꯁꯤꯡ ꯂꯤꯁꯤꯡ ꯅꯨꯡꯁꯤꯕꯅꯤ ꯂꯩꯇꯒꯤ ꯑꯣꯏꯕ ꯅꯪꯕꯨ ꯅꯨꯡꯁꯤꯕꯀꯣ ꯅꯨꯡꯁꯤꯕ ꯅꯪꯁꯦ꯫ ꯈꯪꯉꯤ ꯄꯨꯝꯅꯃꯛ ꯑꯩꯒꯤꯅꯤ ꯄꯨꯜꯂꯤꯕ ꯀꯤꯁꯤꯁꯤꯅ꯫ ꯂꯦꯡꯗꯅ ꯌꯦꯡꯂꯛꯄ ꯅꯪꯅ ꯊꯃꯣꯏꯅ ꯍꯔꯥꯎꯕ ꯎꯗꯕꯔꯥ? ꯄꯦꯟꯅ ꯄꯦꯟꯅ ꯌꯦꯡꯖꯔꯤ ꯅꯤꯡꯊꯤꯔꯕꯤ ꯆꯦꯡꯂꯧ ꯍꯦꯟꯕꯤ ꯁꯛꯇꯝꯇꯕꯨ ꯄꯦꯜꯂꯝꯃꯤ ꯐꯖꯕ ꯑꯏꯪꯕ ꯂꯤꯛꯂꯥꯅ ꯌꯩꯕꯗ꯫ ꯏꯪꯂꯕ ꯇꯋꯥꯡꯒꯤ ꯆꯤꯡꯃꯥꯏꯁꯤꯗ ꯂꯁꯤꯡꯒꯨꯝ ꯐꯤꯉꯧ ꯁꯥꯔꯔꯦ, ꯅꯤꯡꯊꯤꯖꯔꯦ ꯎꯜꯂꯛꯁꯤꯗ꯫ ꯑꯣ, ꯅꯪ ꯑꯩ, ꯅꯪ ꯑꯩ꯫ ꯂꯦꯡꯗ꯭ꯔꯕ ꯊꯃꯣꯏꯒꯤ ꯄꯣꯝꯕꯤꯅꯤ, ꯂꯦꯡꯗ꯭ꯔꯕ ꯍꯩꯔꯥꯅꯤ ꯑꯩꯒꯤ, ꯈꯨꯗꯤꯡꯃꯛꯁꯦ ꯑꯩꯒꯤꯅꯤ꯫ ꯇꯥꯔꯣ, ꯌꯥ ꯇꯥꯔꯣ, ꯊꯃꯣꯏ ꯁꯪꯂꯦꯟꯗ, ꯌꯥ ꯇꯥꯔꯣ, ꯌꯥ ꯇꯥꯔꯣ, ꯊꯃꯣꯏ ꯁꯪꯂꯦꯟꯗ꯫ ꯍꯧꯅ ꯈꯣꯡꯂꯣ ꯆꯤꯛꯂꯥꯎ, ꯅꯨꯡꯁꯤ ꯏꯔꯤꯛ ꯊꯛꯂꯔꯣ ꯅꯥꯛꯇ꯫ ꯍꯧꯅ ꯈꯣꯡꯂꯣ ꯆꯤꯛꯂꯥꯎ, ꯏꯁꯥꯅꯧ ꯅꯇꯧ ꯌꯦꯡꯂꯒꯦ꯫ ꯑꯩꯁꯦ ꯅꯪꯒꯤ ꯄꯣꯝꯕꯤꯅꯤ, ꯂꯦꯡꯗ꯭ꯔꯕ ꯅꯪꯒꯤ ꯍꯩꯔꯥꯅꯤ, ꯑꯩꯅ ꯅꯪꯒꯤ ꯄꯨꯝꯅꯃꯛꯅꯤ ꯍꯥꯏꯅꯕꯁꯦ ꯆꯨꯝꯍꯜꯂꯁꯤ꯫ ꯏꯁꯥꯅꯧ ꯅꯇꯧ ꯌꯦꯡꯕꯤꯔꯣ, ꯅꯨꯡꯁꯤ ꯏꯔꯤꯛ ꯊꯛꯆꯒꯦ, ꯄꯨꯟꯁꯤꯒꯤ ꯑꯣꯏꯅ ꯊꯥꯗꯣꯛꯄꯤꯅꯨ꯫ ꯊꯥꯗꯣꯛꯂꯔꯣꯏ ꯍꯣ, ꯊꯥꯗꯣꯛꯂꯔꯣꯏ, ꯊꯥꯗꯣꯛꯂꯔꯣꯏ ꯍꯣ, ꯊꯥꯗꯣꯛꯂꯔꯣꯏ꯫ ꯄꯦꯟꯅ ꯄꯦꯟꯅ ꯌꯦꯡꯖꯔꯤ ꯅꯤꯡꯊꯤꯔꯕꯤ ꯆꯦꯡꯂꯧ ꯍꯦꯟꯕꯤ ꯁꯛꯇꯝꯇꯕꯨ, ꯄꯦꯜꯂꯝꯃꯤ ꯐꯖꯕ ꯑꯏꯪꯕ ꯂꯤꯛꯂꯥꯅ ꯌꯩꯕꯗ꯫ ꯃꯄꯣꯛꯁꯤꯒꯤ ꯅꯠꯇꯦꯅꯦ ꯅꯨꯡꯁꯤꯕ, ꯂꯤꯁꯤꯡ ꯂꯤꯁꯤꯡ ꯅꯨꯡꯁꯤꯕꯅꯤ, ꯂꯩꯇꯒꯤ ꯑꯣꯏꯕ ꯅꯪꯕꯨ ꯅꯨꯡꯁꯤꯗꯀꯣ ꯅꯨꯡꯁꯤꯕ ꯅꯪꯁꯦ꯫ ꯈꯪꯉꯤ ꯄꯨꯝꯅꯃꯛ ꯑꯩꯒꯤꯅꯤ ꯄꯨꯜꯂꯤꯕ ꯀꯤꯁꯤꯁꯤꯅ꯫ ꯂꯦꯡꯗꯅ ꯌꯦꯡꯂꯛꯄ ꯅꯪꯅ ꯊꯃꯣꯏꯅ ꯍꯔꯥꯎꯕ ꯎꯗꯕꯔꯥ? ꯄꯦꯟꯅ ꯄꯦꯟꯅ ꯌꯦꯡꯖꯔꯤ ꯅꯤꯡꯊꯤꯔꯕꯤ ꯆꯦꯡꯂꯧ ꯍꯦꯟꯕꯤ ꯁꯛꯇꯝꯇꯕꯨ, ꯄꯦꯜꯂꯝꯃꯤ ꯐꯖꯕ ꯑꯏꯪꯕ ꯂꯤꯛꯂꯥꯅ ꯌꯩꯕꯗ꯫ ꯂꯥ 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 ꯂꯥ꯫ ꯀꯅꯥ ꯂꯩꯇꯦ꯫ ꯑꯩꯈꯣꯏꯒꯤ ꯆꯦꯆꯦ ꯅꯠꯇꯅ, ꯆꯦꯆꯦ ꯅꯠꯇꯅ, ꯍꯣ ꯆꯦꯆꯦ ꯅꯠꯇꯅ ꯀꯅꯥ ꯂꯩꯇꯦ꯫ ꯑꯩꯈꯣꯏꯒꯤ ꯆꯦꯆꯦ ꯅꯠꯇꯅ, ꯆꯦꯆꯦ ꯅꯠꯇꯅ, ꯍꯣ ꯆꯦꯆꯦ ꯅꯠꯇꯅ꯫ ꯂꯥꯏꯔꯕ ꯃꯄꯣꯛ ꯑꯣꯏꯔꯨꯕꯅ ꯀꯅꯥ ꯂꯩꯖꯗꯦ ꯑꯩꯈꯣꯏꯒꯤꯗꯤ ꯇꯥꯏꯕꯪꯁꯤꯗ꯫ ꯏꯆꯦ ꯅꯠꯇꯅ, ꯏꯆꯦ ꯅꯠꯇꯅ, ꯍꯣ ꯏꯆꯦ ꯅꯠꯇꯅ ꯇꯥꯏꯕꯪ ꯑꯁꯦ ꯑꯩꯒꯤꯗꯤ ꯑꯃꯝꯕ ꯂꯝꯕꯤ, ꯑꯣ ꯑꯃꯝꯕ ꯂꯝꯕꯤ꯫ ꯀꯅꯥ ꯂꯩꯇꯦ ꯑꯩꯈꯣꯏꯒꯤ ꯆꯦꯆꯦ ꯅꯠꯇꯅ, ꯆꯦꯆꯦ ꯅꯠꯇꯅ, ꯑꯣ ꯆꯦꯆꯦ ꯅꯠꯇꯅ꯫ ꯆꯦꯆꯦꯅ ꯑꯩꯒꯤꯗꯤ ꯄꯨꯝꯅꯃꯛꯅꯤ, ꯏꯃꯥ ꯏꯄꯥꯁꯨ ꯄꯨꯝꯅꯃꯛꯅꯤ꯫ ꯅꯍꯥꯛ ꯌꯥꯎꯗ꯭ꯔꯕ ꯑꯩꯒꯤ ꯄꯨꯟꯁꯤꯗꯤ ꯄꯨꯝꯅꯃꯛ ꯑꯔꯦꯝꯕ ꯑꯩꯒꯤ ꯄꯨꯟꯁꯤꯅꯤ꯫ ꯀꯅꯥ ꯂꯩꯇꯦ ꯑꯩꯈꯣꯏꯒꯤ ꯆꯦꯆꯦ ꯅꯠꯇꯅ, ꯆꯦꯆꯦ ꯅꯠꯇꯅ, ꯍꯣ ꯆꯦꯆꯦ ꯅꯠꯇꯅ꯫ ꯏꯆꯦ ꯅꯠꯇꯅ, ꯍꯣ ꯏꯆꯦ ꯅꯠꯇꯅ꯫ ꯊꯥꯗꯣꯛꯇꯨꯅ ꯆꯠꯄ ꯉꯝꯂꯔꯣꯏ ꯃꯄꯣꯛ ꯑꯁꯤꯅ ꯂꯩꯔꯤ ꯃꯈꯩ꯫ ꯑꯩꯒꯤ ꯃꯄꯣꯛꯇꯤ ꯂꯣꯏꯔꯕꯅꯤ, ꯆꯦꯆꯦ ꯂꯩꯔꯝꯕꯒꯤ ꯑꯩꯒꯤ ꯄꯨꯟꯁꯤ ꯂꯩꯔꯝꯕꯅꯤ꯫ ꯀꯅꯥ ꯂꯩꯇꯦ ꯑꯩꯈꯣꯏꯒꯤ ꯆꯦꯆꯦ ꯅꯠꯇꯅ, ꯏꯆꯦ ꯅꯠꯇꯅ, ꯑꯣ ꯏꯆꯦ ꯅꯠꯇꯅ, ꯆꯦꯆꯦ ꯅꯠꯇꯅ, ꯑꯣ ꯏꯆꯦ ꯅꯠꯇꯅ, ꯆꯦꯆꯦ ꯅꯠꯇꯅ, ꯑꯣ ꯏꯆꯦ ꯅꯠꯇꯅ꯫ ꯇꯥꯔꯤꯕ ꯅꯣꯡ ꯅꯪꯅꯤ, ꯆꯣꯠꯂꯤꯕ ꯍꯛꯆꯥꯡ ꯑꯩꯅꯤ꯫ ꯇꯥꯔꯤꯕ ꯅꯣꯡꯁꯨ ꯅꯪꯅꯤ, ꯆꯣꯠꯂꯤꯕ ꯍꯛꯆꯥꯡ ꯑꯩꯅꯤ꯫ ꯆꯣꯠꯂꯔꯣ, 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 ꯉꯥꯏꯔꯤꯕ ꯅꯪꯕꯨ ꯑꯩꯅ꯫ ꯆꯣꯠꯂꯔꯣ, ꯆꯣꯠꯂꯔꯣ, ꯆꯣꯠꯂꯔꯣ꯫ ꯋꯥꯡꯂꯤꯕꯅꯤ ꯑꯇꯤꯌꯥꯒꯨꯝ ꯅꯪꯅ꯫ ꯊꯦꯡꯂꯨꯕꯅ ꯆꯨꯔꯛꯏ ꯑꯩꯁꯨ꯫ ꯏꯁꯥꯎ ꯊꯣꯛꯏ ꯊꯃꯣꯏꯗ, ꯐꯥꯔꯣ ꯉꯁꯤꯗꯤ ꯏꯁꯥꯎꯁꯦ꯫ ꯏꯁꯥꯎ ꯊꯣꯛꯏ ꯊꯃꯣꯏꯗ, ꯐꯥꯔꯣ ꯉꯁꯤꯗꯤ ꯏꯁꯥꯎꯁꯦ꯫ ꯊꯦꯡꯂꯨꯕꯅ ꯆꯨꯔꯛꯏ ꯑꯩꯁꯨ꯫ ꯋꯥꯡꯂꯤꯕꯅꯤ ꯑꯇꯤꯌꯥꯒꯨꯝ ꯅꯪꯅ꯫ ꯂꯣꯡꯂꯤꯛꯅ ꯆꯣꯠꯂꯕꯤ ꯍꯛꯆꯥꯡꯅꯤ꯫ ꯐꯪꯂꯕꯔꯥ ꯑꯄꯥꯝꯕ ꯅꯪꯒꯤ? ꯇꯨꯈꯣꯡ ꯊꯜꯂꯤꯕ ꯂꯣꯡꯂꯤꯛꯅ ꯍꯪꯂꯤ ꯋꯥꯍꯪ ꯂꯤꯁꯤꯡ ꯂꯤꯁꯤꯡ꯫ ꯊꯛꯂꯣ ꯇꯨꯈꯣꯡꯒꯤ ꯏꯔꯤꯛ, ꯂꯣꯡꯂꯤꯛꯅ ꯆꯣꯠꯂꯕꯤ ꯍꯛꯆꯥꯡꯁꯤ꯫ ꯂꯣꯡꯂꯤꯛꯅ ꯆꯣꯠꯂꯕꯤ ꯍꯛꯆꯥꯡꯁꯤ꯫ ꯏꯪꯂ ꯂꯥꯏꯖꯅ ꯊꯦꯡ ꯇꯅꯧꯕꯤ ꯀꯨꯆꯨꯗ ꯈꯥꯡꯐꯝ ꯈꯪꯗꯦ ꯊꯃꯣꯏ, ꯂꯦꯞꯈꯤꯅꯨ ꯅꯣꯡꯁꯨ ꯊꯃꯣꯏ ꯏꯅꯣꯏ ꯀꯥꯔꯛꯂꯦ꯫ ꯏꯪꯂꯕ ꯂꯥꯏꯖꯅ ꯊꯦꯡꯕꯗ ꯌꯦꯡꯉꯨ ꯅꯨꯡꯁꯤꯅ ꯑꯩꯕꯨ꯫ ꯍꯣꯡꯗꯕ ꯃꯤꯐꯝꯅꯤ ꯑꯩꯁꯨ꯫ ꯇꯥꯏꯅꯕ ꯄꯥꯝꯃꯤꯅꯤ ꯑꯩꯁꯤ꯫ ꯇꯅꯧꯕꯤ ꯎꯔꯤꯒꯨꯝ ꯅꯪꯅ꯫ ꯊꯥꯔꯤꯕ ꯅꯨꯡꯁꯤ ꯅꯪꯅꯤ꯫ ꯆꯣꯠꯂꯤꯕ ꯍꯛꯆꯥꯡ ꯑꯩꯅꯤ꯫ ꯂꯦꯞꯇꯨꯅ ꯂꯩꯕꯤꯌꯨꯀꯣ ꯅꯨꯡꯁꯤꯕ꯫ ꯅꯣꯝꯗ꯭ꯔꯤꯉꯩ꯫ ꯂꯦꯞꯂꯕꯅꯤ ꯅꯪꯒꯤ ꯃꯄꯣꯛ ꯃꯄꯣꯛ ꯈꯨꯗꯤꯡ, ꯁꯛꯈ꯭ꯔꯕ ꯋꯥꯁꯛꯅꯤ ꯍꯣꯡꯂꯔꯣꯏ ꯑꯃꯨꯛ, ꯅꯪꯅ ꯑꯩꯒꯤ ꯊꯋꯥꯏꯅꯤ꯫ ꯊꯥꯖꯕꯤꯌꯨ ꯅꯪꯅ ꯑꯩꯕꯨ꯫ ꯄꯥꯎꯈꯨꯝ ꯄꯤꯔꯒꯦ ꯋꯥꯍꯪ ꯀꯌꯥꯒꯤ, ꯄꯥꯎꯈꯨꯝ ꯄꯤꯔꯒꯦ ꯋꯥꯍꯪ ꯀꯌꯥ ꯀꯌꯥꯒꯤ꯫ ꯇꯥꯔꯤꯕ ꯅꯣꯡꯁꯨ ꯅꯪꯅꯤ, ꯆꯣꯠꯂꯤꯕ ꯍꯛꯆꯥꯡ ꯑꯩꯅꯤ꯫ ꯋꯥꯡꯂꯤꯕꯅꯤ ꯑꯇꯤꯌꯥꯒꯨꯝ ꯅꯪꯅ, ꯊꯦꯡꯂꯨꯕꯅ ꯆꯨꯔꯛꯏ ꯑꯩꯁꯨ꯫ ꯌꯦꯡꯅꯤꯡꯍꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯌꯦꯡꯅꯤꯡꯍꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯈꯪꯂꯝꯗꯕ ꯅꯨꯡꯁꯤꯕ ꯈꯪꯍꯜꯂꯤ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤ ꯇꯧꯅꯤꯡꯕꯅ ꯈꯝꯕꯟꯕꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯤ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤ ꯇꯧꯅꯤꯡꯕꯅ ꯈꯝꯕꯟꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ, ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯌꯦꯡꯅꯤꯡꯍꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯡꯅꯤꯡꯍꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯍꯟꯅ ꯍꯟꯅ ꯊꯥꯒꯠꯆꯔꯤ꯫ ꯉꯁꯤꯒꯤ ꯂꯥꯟꯊꯣꯛꯆꯔꯤꯕ ꯏꯟꯁꯄꯦꯛꯇꯔ ꯇꯌꯥꯏꯒꯤ ꯍꯟꯖꯤꯟꯕ ꯑꯦꯄꯤꯁꯣꯗ 1110, ꯂꯧꯅꯝꯕ ꯇꯥꯡꯀꯛ ꯑꯁꯤꯒꯤꯅ ꯑꯍꯥꯟꯕ ꯁꯔꯨꯛꯅꯤ꯫ ꯈꯨꯗꯣꯜ ꯇꯝꯖꯈꯤꯕ ꯇꯥꯕꯤꯔꯤꯕ, ꯃꯤꯠꯌꯦꯡ ꯇꯥꯕꯤꯔꯤꯕ, ꯇꯣꯉꯥꯟ ꯇꯣꯉꯥꯟꯕ ꯄ꯭ꯂꯦꯠꯐꯣꯔꯝꯁꯤꯡꯗ ꯈꯣꯟꯖꯦꯜ ꯑꯣꯏꯅ, ꯚꯤꯖꯨꯋꯦꯜ ꯑꯣꯏꯅ ꯁꯔꯨꯛ ꯌꯥꯕꯤꯔꯤꯕ ꯈꯨꯗꯤꯡꯃꯛꯄꯨ ꯍꯟꯅ ꯍꯟꯅ ꯊꯥꯒꯠꯆꯔꯤ꯫ ꯉꯁꯤꯒꯤ ꯇꯥꯡꯀꯛ ꯑꯁꯤꯗ ꯄꯤꯕꯤꯔꯛꯄ ꯐꯤꯗꯕꯦꯛ ꯑꯃꯗꯤ ꯀꯃꯦꯟꯠꯁꯤꯡ ꯇꯦꯟꯇꯛꯅ ꯄꯥꯖꯒꯦ꯫ ꯌꯥꯝ ꯁꯥꯡꯅꯗꯤ ꯄꯥꯖꯔꯔꯣꯏ꯫ ꯄꯥꯕꯨꯡ ꯖꯌꯟꯇ ꯀꯨꯃꯥꯔ ꯇꯔꯥꯝꯅ ꯑꯣꯛꯆꯔꯤ꯫ ꯊꯧꯔꯝ ꯁꯔꯨꯛ ꯌꯥꯕꯤꯔꯛꯄ ꯏꯃꯥ ꯀꯨꯟꯖꯦꯁꯣꯔꯤ, ꯁꯔ ꯖꯤꯕꯟ ꯂꯥꯏꯁ꯭ꯔꯝ, ꯍꯟꯅ ꯍꯟꯅ ꯊꯥꯒꯠꯆꯔꯤ꯫ ꯏꯃꯥ ꯕꯤꯃꯂꯥ ꯀꯣꯟꯁꯝ, ꯃꯦꯗꯥꯝ ꯔꯣꯕꯤꯇꯥ ꯂꯥꯡꯄꯣꯛ, ꯁꯟꯖꯦꯟꯕꯝ ꯑꯅꯟꯗꯤ ꯗꯦꯕꯤ, ꯄꯥꯕꯨꯡ ꯖꯌꯟꯇ ꯀꯨꯃꯥꯔ, ꯍꯟꯅ ꯍꯟꯅ ꯊꯥꯒꯠꯆꯔꯤ꯫ ꯊꯧꯔꯝ ꯁꯔꯨꯛ ꯌꯥꯕꯤꯔꯛꯄ ꯋꯥꯔꯤ ꯇꯥꯡꯀꯛ ꯐꯥꯎꯕꯗꯤ ꯑꯣꯟꯊꯣꯛꯅ ꯐꯖꯈ꯭ꯔꯦ ꯍꯥꯏꯅ ꯇꯥꯛꯄꯤꯔꯛꯏ꯫ ꯅꯨꯡꯁꯤꯇꯣꯝꯕꯤ ꯋꯥꯏꯈꯣꯝ ꯊꯥꯒꯠꯆꯔꯤ꯫ ꯁꯔ ꯔꯅꯕꯤꯔ ꯋꯥꯡꯈꯦꯝ, ꯏꯃꯥ ꯀꯨꯟꯖꯦꯁꯣꯔꯤ, ꯃꯦꯗꯥꯝ ꯔꯣꯃꯤꯇꯥ ꯁꯅꯥꯁꯝ, ꯑꯣꯀ꯭ꯔꯝ ꯀꯂꯥ ꯁꯤꯡ ꯊꯥꯒꯠꯆꯔꯤ꯫ ꯊꯧꯔꯝ ꯁꯔꯨꯛ ꯌꯥꯕꯤꯔꯛꯄ ꯅꯨꯡꯁꯤꯇꯣꯝꯕꯤ ꯋꯥꯏꯈꯣꯝ ꯇꯔꯥꯝꯅ ꯑꯣꯛꯆꯔꯤ꯫ ꯁꯔꯨꯕꯝ ꯇꯦꯖꯃꯂꯥ ꯊꯥꯒꯠꯆꯔꯤ ꯃꯦꯗꯥꯝꯕꯨꯁꯨ ꯉꯁꯤꯒꯤ ꯊꯧꯔꯝ ꯑꯁꯤꯗ ꯁꯔꯨꯛ ꯌꯥꯕꯤꯔꯛꯄ ꯃꯦꯗꯥꯝ꯫ ꯔꯣꯃꯤꯇꯥ ꯁꯅꯥꯁꯝ ꯋꯟꯁ ꯑꯒꯦꯟ, ꯆꯦꯆꯧꯕꯤ ꯅꯥꯎꯔꯦꯝ ꯏꯕꯦꯝꯍꯜ ꯍꯟꯅ ꯊꯥꯒꯠꯆꯔꯤ, ꯏꯃꯥ ꯕꯤꯃꯣꯂꯥ ꯀꯣꯟꯁꯝ, ꯑꯕꯦ ꯈꯥꯉꯦꯝꯕꯝ ꯇꯔꯥꯝꯅ ꯑꯣꯛꯆꯔꯤ, ꯊꯧꯔꯝꯁꯤꯗ ꯁꯔꯨꯛ ꯌꯥꯕꯤꯔꯛꯄ ꯁꯔ ꯁꯨꯔꯦꯁ ꯁꯤꯡ ꯊꯥꯒꯠꯆꯔꯤ, ꯊꯧꯔꯝ ꯁꯔꯨꯛ ꯌꯥꯕꯤꯔꯛꯄ ꯏꯃꯥ ꯕꯤꯃꯣꯂꯥ ꯀꯣꯟꯁꯝ, ꯏꯃꯥ ꯏꯕꯦꯝꯍꯜ ꯅꯤꯡꯊꯧꯈꯣꯡ ꯈꯨꯗꯤꯡꯃꯛꯄꯨ ꯍꯟꯅ ꯊꯥꯒꯠꯆꯔꯤ, ꯁꯔ ꯖꯤꯕꯟ ꯂꯥꯏꯁ꯭ꯔꯝ ꯁꯔꯕꯨꯁꯨ ꯇꯔꯥꯝꯅ ꯑꯣꯛꯆꯔꯤ, ꯉꯁꯤꯒꯤ ꯊꯧꯔꯝ ꯁꯔꯨꯛ ꯌꯥꯕꯤꯔꯛꯄ ꯃꯅꯤꯇꯣꯝꯕꯤ ꯑꯁꯦꯝ ꯊꯥꯒꯠꯆꯔꯤ꯫ ꯁꯔ ꯁꯨꯔꯦꯁ ꯁꯤꯡ ꯇꯔꯥꯝꯅ ꯑꯣꯛꯆꯔꯤ, ꯉꯁꯤꯒꯤ ꯊꯧꯔꯝ ꯁꯔꯨꯛ ꯌꯥꯕꯤꯔꯛꯄ꯫ ꯁꯟꯖꯟꯕꯝ ꯑꯅꯟꯗꯤ ꯋꯟꯁ ꯑꯒꯦꯟ ꯊꯥꯒꯠꯆꯔꯤ꯫ ꯊꯧꯔꯝ ꯑꯁꯤꯗ ꯇꯥꯕꯤꯔꯤꯕ, ꯃꯤꯠꯌꯦꯡ ꯇꯥꯕꯤꯔꯤꯕ ꯑꯃꯗꯤ ꯀꯃꯦꯟ ꯄꯤꯕꯤꯔꯛꯂꯤꯕ, ꯐꯤꯗꯕꯦꯛ ꯄꯤꯕꯤꯔꯛꯂꯤꯕ ꯈꯨꯗꯤꯡꯃꯛ꯫ ꯂꯥꯡꯂꯦꯟꯇꯣꯟ ꯑꯁꯦꯝ ꯂꯥꯡꯂꯦꯟꯇꯣꯟ ꯊꯥꯒꯠꯆꯔꯤ, ꯄꯥꯕꯨꯡ ꯖꯌꯟꯇ ꯀꯨꯃꯥꯔ, ꯁꯔ ꯁꯨꯔꯦꯁ ꯈꯨꯗꯤꯡꯃꯛꯄꯨ ꯊꯥꯒꯠꯆꯔꯤ꯫ ꯂꯣꯏꯅꯅ ꯐꯦꯁꯕꯨꯛ ꯂꯥꯏꯚꯇ ꯄꯤꯕꯤꯔꯛꯄ ꯐꯤꯗꯕꯦꯛ ꯑꯃꯗꯤ ꯀꯃꯦꯟꯁꯤꯡ ꯇꯦꯟꯇꯛꯅ ꯄꯥꯖꯔꯤ꯫ ꯃꯦꯗꯥꯝ ꯑꯔꯤꯕꯝ ꯔꯥꯙꯥ ꯄ꯭ꯌꯥꯔꯤ ꯊꯥꯒꯠꯆꯔꯤ꯫ ꯁꯟꯖ꯭ꯔꯦꯝꯕꯝ ꯇꯣꯝꯕꯤꯁꯅꯥ ꯊꯥꯒꯠꯆꯔꯤ꯫ ꯃꯦꯗꯥꯝ ꯕꯤꯅꯥ ꯁꯈꯤ ꯗꯦꯕꯤ ꯑꯊꯣꯛꯄꯝ, ꯄ꯭ꯔꯣꯃꯤꯂꯥ ꯑꯍꯩꯕꯝ ꯏꯆꯦꯕꯨꯁꯨ ꯊꯥꯒꯠꯆꯔꯤ ꯉꯁꯤꯒꯤ ꯊꯧꯔꯝ ꯁꯔꯨꯛ ꯌꯥꯕꯤꯔꯛꯄ꯫ ꯁꯔ ꯁꯃꯔꯦꯟꯗ꯭ꯔ ꯍꯩꯒ꯭ꯔꯨꯖꯝ, ꯔꯥꯖꯀꯨꯃꯥꯔꯤ ꯑꯁꯥ ꯊꯥꯒꯠꯆꯔꯤ ꯃꯦꯗꯥꯝꯕꯨꯁꯨ꯫ ꯊꯧꯔꯝ ꯑꯁꯤꯒꯤ ꯃꯈꯥ ꯆꯠꯊꯖꯔꯛꯄꯗ ꯃꯤꯀꯨꯞ ꯈꯔꯒꯤ ꯃꯇꯨꯡ ꯃꯌꯥꯝ ꯄꯨꯟꯅ ꯁꯔꯨꯛ ꯌꯥꯃꯤꯟꯅꯁꯤ, ꯏꯁꯩ ꯁꯛꯅꯁꯤ꯫ 7005707808 ꯍꯥꯏꯔꯤꯕ ꯅꯝꯕꯔꯁꯤꯗ ꯀꯣꯜ ꯇꯧꯕꯤꯗꯨꯅ ꯃꯌꯥꯝ ꯂꯥꯟꯊꯣꯛꯆꯒꯗꯧꯔꯤꯕ ꯊꯧꯔꯝ ꯏꯁꯩ ꯁꯛꯅꯁꯤ ꯄꯨꯟꯅ ꯁꯔꯨꯛ ꯌꯥꯃꯤꯟꯅꯁꯤ꯫ ꯉꯁꯤꯒꯤ ꯑꯣꯏꯅ ꯊꯝꯖꯔꯤꯕ ꯏꯁꯩ ꯁꯛꯅꯁꯤ ꯊꯧꯔꯝ ꯍꯥꯟꯅ ꯐꯥꯔꯁ, ꯁꯦꯀꯦꯟ, ꯊꯔꯗ ꯂꯣꯏꯅꯅ ꯍꯥꯟꯅ ꯊꯧꯔꯝ ꯑꯁꯤꯗ ꯁꯔꯨꯛ ꯌꯥꯕꯤꯈꯤꯕ ꯈꯨꯗꯤꯡꯃꯛꯁꯨ ꯀꯣꯜ ꯇꯧꯕꯤꯌꯨ꯫ ꯂꯣꯏꯅꯅ ꯉꯁꯤꯒꯤ ꯊꯧꯔꯝꯁꯤꯡꯗ ꯀꯣꯜ ꯐꯪꯕꯤꯗꯨꯅ ꯁꯔꯨꯛ ꯌꯥꯕꯤꯈ꯭ꯔꯕꯁꯤꯡꯅꯗꯤ ꯉꯁꯤꯒꯤ ꯊꯧꯔꯝ ꯁꯔꯨꯛ ꯌꯥꯕꯤꯔꯛꯇꯅꯕ ꯅꯣꯜꯂꯨꯛꯆꯔꯤ꯫ ꯃꯤꯀꯨꯞ ꯈꯔꯗꯪ ꯑꯇꯦꯟꯕ ꯕ꯭ꯔꯦꯛ ꯑꯃꯇꯪ ꯂꯧꯖꯔꯤ ꯃꯌꯥꯝꯗꯒꯤ꯫ ꯑꯃꯨꯛꯀ ꯍꯟꯅ ꯄꯨꯝꯅꯃꯛꯄꯨ ꯈꯨꯔꯨꯝꯖꯔꯤ꯫ ꯎꯄꯥꯁꯅꯥ PG girls hostel, ꯄꯣꯔꯣꯝꯄꯥꯠ ꯄꯣꯡꯂꯝꯕꯤ, ꯅꯤꯌꯔ ꯖꯦꯅꯤꯝꯁ ꯍꯣꯁꯄꯤꯇꯥꯜ, ꯃꯩꯔꯥꯁꯪ ꯂꯩꯔꯛ, ꯑꯣꯄꯣꯖꯤꯠ ꯂꯦꯟ ꯅꯝꯕꯔ 5꯫ ꯌꯨꯝꯒꯨꯝꯅ ꯅꯨꯡꯉꯥꯏꯔꯕ ꯑꯃꯗꯤ ꯁꯦꯀ꯭ꯌꯨꯔꯤꯇꯤꯒꯤ ꯆꯦꯛꯁꯤꯟ ꯊꯧꯔꯥꯡꯒ ꯂꯣꯏꯅꯅ ꯇꯝꯐꯥꯁꯅꯥ PG girls hostel ꯍꯥꯡꯗꯣꯛꯆꯔꯤ꯫ ꯍꯥꯏꯔꯤꯕ